봄나맞고 구름자리 이마부스 구름자리 하레 크리스나 Hare Krishna Purnama Pukharam Jari Ahang Suta Biriba and Biriba Kwaki Kuding Mapu Bhakti Kasari no Jari Kurum Jari. ꯑꯗꯨꯗꯤ ꯏꯃꯥꯅ ꯑꯗꯨꯝ ꯉꯁꯤꯒꯤ ꯑꯩꯈꯣꯏꯒꯤ ꯄꯥꯕꯤꯒꯗꯕꯁꯤ ꯃꯈꯥ ꯇꯥꯅ ꯑꯍꯥꯟꯕꯒꯤ ꯏꯃꯥꯒꯤ ꯄꯨꯁꯣꯠꯇ ꯇꯦꯈꯥꯎꯗ ꯁꯥꯃꯨ ꯐꯥꯕꯁꯤ ꯑꯩꯈꯣꯏꯒꯤ ꯔꯥꯖꯁ꯭ꯔꯤ ꯚꯒꯠꯆꯟꯗ꯭ꯔ ꯅꯤꯡꯊꯧꯅ ꯑꯗꯨꯃꯥꯏꯅ ꯐꯥꯈꯤꯕꯒꯤ ꯋꯥꯔꯤꯁꯤ ꯄꯥꯕꯨꯡ ꯁ꯭ꯔꯤ ꯊꯥꯡꯖꯝ ꯗꯁꯔꯊ ꯁꯤꯡꯅ ꯏꯕꯤꯔꯀꯥꯟꯗ ꯊꯝꯕꯤꯕ ꯂꯥꯏꯔꯤꯛꯁꯤꯗꯒꯤ ꯄꯥꯕꯤꯕꯅꯤ ꯑꯗ ꯏꯃꯥꯅ ꯃꯈꯥ ꯆꯠꯊꯕꯤꯌꯨ ꯑꯩꯍꯥꯛ ꯑꯗꯨꯃꯛ ꯁꯟꯗꯣꯛꯆꯔꯛꯂꯒꯦ ꯊꯩꯕꯣꯡ ꯑꯗꯨꯅ ꯑꯩꯒꯤ ꯃꯨꯔꯇꯤ ꯁꯥꯔꯒ ꯂꯤꯡꯈꯠꯂꯣ ꯑꯩꯗꯤ ꯁ꯭ꯔꯤ ꯒꯣꯕꯤꯟꯗꯅ ꯃꯪꯗ ꯂꯥꯛꯑꯒ ꯍꯥꯏꯕꯤꯔꯝꯕꯅꯤ ꯑꯩꯒꯤ ꯏꯃꯤꯡꯗꯤ ꯃꯅꯤꯄꯨꯔ ꯔꯥꯙꯥ ꯒꯣꯕꯤꯟꯗ ꯍꯥꯏꯅ ꯀꯧꯋꯣ ꯑꯩꯒꯤ ꯑꯣꯏꯔꯣꯝꯗꯅ ꯅꯕꯦꯝꯃ ꯔꯥꯙꯥꯒꯤ ꯃꯨꯔꯇꯤ ꯉꯥꯜꯍꯜꯂꯨ ꯅꯕꯦꯝꯃ ꯔꯥꯁꯦꯁꯣꯔꯤꯒꯤ ꯅꯤꯔꯨꯄꯣꯟ ꯇꯧꯔꯒ ꯑꯚꯤꯁꯦꯛꯀꯤ ꯃꯇꯝꯗ ꯑꯉꯛꯄ ꯃꯇꯧ ꯑꯃ ꯐꯪꯒꯅꯤ ꯍꯦ ꯚꯒꯆꯟꯗ꯭ꯔ ꯅꯤꯡꯊꯧ ꯍꯌꯦꯡ ꯀꯥꯎꯈꯤꯒꯅꯤ ꯀꯥꯎꯗꯅꯕ ꯃꯨꯟꯅ ꯌꯦꯡꯖꯍꯧ ꯑꯩꯅ ꯅꯉꯣꯟꯗ ꯎꯍꯜꯂꯤꯕ ꯃꯨꯔꯇꯤꯁꯦ ꯖꯁꯣꯗꯥꯒꯤ ꯃꯆꯥꯒꯤ ꯃꯨꯔꯇꯤꯅꯤꯀꯣ ꯃꯁꯤ ꯍꯥꯏꯔꯒ ꯃꯊꯦꯛ ꯑꯍꯨꯝ ꯊꯦꯛꯄ ꯀꯦꯁꯣꯔ ꯑꯣꯏꯕ ꯁꯛꯐꯝꯗꯣ ꯂꯦꯞꯇꯨꯅ ꯂꯩꯔꯦ ꯃꯣꯃꯣꯟ ꯅꯣꯛꯄ ꯁꯨꯝꯍꯠꯂꯕ ꯁꯛꯐꯝ ꯆꯤꯝꯕꯥꯅ ꯃꯨꯔꯂꯤ ꯊꯣꯟꯕ ꯃꯨꯔꯂꯤꯗꯤ ꯕꯥꯁꯤꯅꯤ ꯑꯣꯏꯔꯣꯝꯗ ꯔꯥꯙꯤꯀꯥꯅ ꯊꯧꯒꯟꯕ ꯇꯥꯡꯂꯕ ꯕ꯭ꯔꯍꯃꯅ ꯃꯍꯥꯗꯦꯕꯅ ꯐꯪꯕ ꯉꯝꯗ꯭ꯔꯕ ꯑꯗꯨꯒꯨꯝꯕ ꯔꯨꯞ ꯑꯗꯣ ꯚꯒꯆꯟꯗ꯭ꯔ ꯅꯤꯡꯊꯧꯅ ꯎꯖꯈ꯭ꯔꯦ ꯄꯟꯕ ꯅꯥꯏꯗꯅ ꯁꯛꯐꯝꯗꯨ ꯌꯦꯡꯅ ꯌꯦꯡꯅ ꯎꯈꯤꯗ꯭ꯔꯦ ꯅꯤꯡꯊꯧꯗꯨꯁꯨ ꯉꯛꯈ꯭ꯔꯦ ꯚꯒꯆꯟꯗ꯭ꯔ ꯅꯤꯡꯊꯧ ꯒ꯭ꯌꯥꯟ ꯂꯥꯛꯂꯗꯨꯅ ꯍꯧꯒꯠꯂꯦ ꯍꯦꯛ ꯍꯧꯒꯠꯄꯒ ꯍꯤꯛꯅ ꯍꯤꯛꯅ ꯀꯞꯄꯤ ꯑꯁꯨꯝ ꯇꯧꯅ ꯅꯤꯡꯊꯧꯗꯨ ꯅꯣꯡꯉꯥꯟꯕ ꯐꯥꯎꯕ ꯀꯞꯇꯨꯅ ꯂꯩꯔꯝꯃꯤ ꯅꯣꯡꯉꯥꯜꯂꯕꯗ ꯅꯨꯃꯤꯠꯀꯤ ꯃꯉꯥꯜꯅ ꯆꯤꯡꯈꯩꯗ ꯐꯥꯎꯔꯛꯂꯦ ꯊꯝꯕꯥꯜꯅ ꯅꯣꯛꯅ ꯅꯣꯛꯅ ꯁꯥꯠꯂꯛꯂꯦ ꯎꯄꯥꯜꯁꯤꯡ ꯂꯤꯛꯂꯥꯅ ꯄꯤ ꯑꯣꯏꯅ ꯁꯤꯟꯊꯔꯛꯂꯦ ꯂꯤꯛꯂꯥ ꯑꯣꯛꯄ ꯅꯨꯃꯤꯠꯅ ꯀꯥꯏꯗ ꯀꯥꯏꯗ ꯍꯨꯝꯂꯛꯂꯤ ꯂꯩꯒꯤ ꯂꯩꯍꯤ ꯂꯧꯒꯗꯕꯒꯤ ꯈꯣꯏꯃꯨꯁꯤꯡꯅ ꯄꯥꯏꯔꯛꯂꯦ ꯅꯣꯡꯉꯥꯜꯂꯕꯗ ꯇꯦꯈꯥꯎ ꯅꯤꯡꯊꯧꯁꯨ ꯍꯧꯒꯠꯇꯨꯅ ꯇꯧꯒꯗꯕ ꯃꯊꯧ ꯄꯥꯡꯊꯣꯛꯂꯦ ꯂꯨꯛ ꯍꯥꯕ ꯂꯣꯏꯔꯗꯨꯅ ꯔꯥꯖꯕꯦꯁ ꯊꯣꯜꯂꯦ ꯖꯌꯗꯦꯕ ꯔꯥꯖꯕꯦꯁ ꯊꯣꯜꯂꯦ ꯄꯠꯇ꯭ꯔ ꯃꯟꯇ꯭ꯔꯤꯁꯤꯡꯁꯨ ꯂꯥꯛꯇꯨꯅ ꯅꯤꯡꯊꯧꯕꯨ ꯊꯧꯒꯜ ꯇꯧꯔꯔꯦ ꯁꯪꯒꯥꯏꯗꯒꯤ ꯔꯪꯒꯁꯊꯜ ꯇꯥꯅ ꯂꯦꯡꯂꯛꯂꯦ ꯙꯣꯜꯅꯆꯤꯡꯕ ꯄꯨꯡꯖꯥꯟ ꯃꯌꯥꯝ ꯌꯩꯔꯒ ꯃꯪꯒꯣꯜ ꯇꯧꯔꯤ ꯄꯨꯡꯈꯣꯜ ꯇꯥꯕꯗ ꯄ꯭ꯔꯖꯥ ꯄꯨꯝꯅꯃꯛ ꯀꯨꯝꯂꯥꯡ ꯂꯥꯡꯅꯈ꯭ꯔꯦ ꯃꯥꯒꯤ ꯆꯥꯕ ꯊꯛꯄ ꯂꯣꯏꯔꯗꯨꯅ ꯐꯤꯖꯦꯠ ꯂꯩꯇꯦꯡꯅꯔꯦ ꯅꯍꯥ ꯑꯍꯜ ꯅꯨꯄꯤ ꯑꯉꯥꯡ ꯈꯥꯛꯇꯅ ꯂꯥꯛꯇꯨꯅ ꯁꯒꯥꯏꯗ ꯀꯥꯈꯠꯅꯈ꯭ꯔꯦ ꯁꯥꯃꯨ ꯐꯥꯗꯧꯔꯤꯕꯅꯤꯅ ꯀꯣꯅꯨꯡꯒꯤ ꯏꯕꯦꯝꯃꯁꯤꯡꯁꯨ ꯁꯒꯥꯏ ꯊꯛꯇ ꯀꯥꯈ꯭ꯔꯦ ꯇꯦꯈꯥꯎꯒꯤ ꯄ꯭ꯔꯖꯥ ꯄꯨꯝꯕꯁꯨ ꯌꯨꯝ ꯁꯪꯅꯕ ꯃꯤ ꯐꯥꯎꯕ ꯂꯩꯍꯧꯗ꯭ꯔꯦ ꯅꯤꯡꯊꯧꯁꯨ ꯁꯒꯥꯏꯗ ꯂꯦꯡꯈꯠꯇꯨꯅ ꯐꯝꯂꯦ ꯊꯛꯇ ꯁꯦꯛꯄꯤꯟ ꯈꯟꯗꯨꯅ ꯃꯅꯥꯏꯅ ꯊꯧꯒꯜ ꯇꯧꯈ꯭ꯔꯦ ꯅꯤꯡꯊꯧꯒꯤ ꯁꯤꯐꯥꯏ ꯃꯌꯥꯝꯅ ꯈꯨꯠꯇ ꯅꯣꯡꯃꯩ ꯄꯥꯏꯗꯨꯅ ꯒꯣꯔꯒꯤ ꯃꯄꯥꯟꯗ ꯃꯔꯣꯟ ꯀꯣꯏꯗꯨꯅ ꯉꯥꯛꯂꯒ ꯂꯩꯅꯈ꯭ꯔꯦ ꯃꯗꯨꯒꯤ ꯇꯨꯡꯗ ꯖꯟꯇ꯭ꯔ ꯈꯣꯡꯕ ꯌꯩꯕ ꯃꯌꯥꯝꯗꯨ ꯀꯣꯏꯅ ꯂꯩꯅꯈ꯭ꯔꯦ ꯊꯥꯡ ꯄꯥꯏꯕ ꯇꯥ ꯄꯥꯏꯕ ꯀꯌꯥꯅ ꯁꯥꯃꯨꯅ ꯅꯝꯊꯦꯔꯛꯀꯅꯤ ꯍꯥꯏꯗꯨꯅ ꯄꯂꯣꯜ ꯑꯍꯨꯝ ꯊꯣꯛꯅ ꯉꯥꯛꯇꯨꯅ ꯂꯩꯅꯈ꯭ꯔꯦ ꯅꯤꯡꯊꯧꯒꯤ ꯌꯥꯊꯪ ꯍꯦꯛ ꯐꯪꯕꯗ ꯁꯥꯃꯨꯗꯨ ꯉꯥꯎꯕ ꯍꯦꯟꯅꯅꯕ ꯖꯟꯇ꯭ꯔ ꯈꯣꯡꯗꯨꯅ ꯃꯅꯤꯟ ꯐꯨꯅꯅꯕ ꯇꯧꯔꯤ ꯅꯤꯡꯊꯧꯒꯤ ꯌꯥꯊꯪ ꯄꯤꯈ꯭ꯔꯦ ꯁꯥꯃꯨ ꯒꯣꯔ ꯃꯅꯨꯡꯗ ꯆꯪꯕꯗ ꯄꯨꯡꯖꯥꯟ ꯌꯩꯗꯨꯅ ꯅꯣꯡꯃꯩ ꯇꯣꯞ ꯀꯥꯞꯇꯨꯅ ꯁꯥꯃꯨ ꯊꯧꯒꯜ ꯇꯧꯒꯗꯕꯅꯤ ꯍꯥꯏꯅ ꯁꯥꯃꯨꯗꯨꯗꯤ ꯁꯥꯃꯨ ꯁꯪꯗ ꯈꯨꯔꯧ ꯊꯥꯔꯒ ꯊꯝꯂꯤꯕꯅꯤ ꯃꯇꯝꯗꯨꯗ ꯁꯥꯃꯨ ꯁꯤꯀꯥꯔꯤ ꯑꯃꯣꯝ ꯑꯅꯤꯅ ꯆꯞꯂꯒ ꯒꯣꯔ ꯇꯝꯅ ꯄꯨꯔꯛꯏ ꯁꯥꯃꯨꯗꯨ ꯎꯕꯗ ꯃꯤꯌꯥꯝ ꯃꯤꯄꯥꯏꯕ ꯄꯣꯛꯏ ꯒꯣꯔ ꯃꯅꯨꯡꯗ ꯊꯥꯖꯤꯟꯈꯔꯦ ꯊꯣꯡ ꯂꯣꯟꯁꯤꯟꯈꯔꯦ ꯁꯥꯃꯨ ꯁꯤꯀꯥꯔꯤ ꯑꯃꯣꯝ ꯑꯅꯤꯗꯨ ꯃꯄꯥꯟꯗ ꯂꯩꯍꯧꯔꯦ ꯁꯥꯃꯨ ꯑꯗꯨꯒꯤ ꯃꯈꯣꯡ ꯑꯅꯤꯒꯤ ꯈꯨꯔꯧ ꯂꯧꯔꯤꯕ ꯑꯗꯨ ꯂꯧꯊꯣꯛꯂꯒ ꯒꯣꯔ ꯃꯅꯨꯡꯗ ꯊꯥꯖꯤꯟꯈ꯭ꯔꯦ ꯁꯣꯝꯗꯅ ꯀꯝꯗꯧꯔꯤ ꯚꯒꯆꯟꯗ꯭ꯔ ꯅꯤꯡꯊꯧ
ꯂꯦꯡꯈꯠꯇꯨꯅ ꯅꯣꯡꯉꯥꯟꯕꯒꯤ ꯍꯧꯅꯕꯤ ꯊꯧꯔꯝ ꯄꯨꯝꯅꯃꯛ ꯇꯧꯕ ꯂꯣꯏꯔꯦ ꯁ꯭ꯅꯥꯟ ꯇꯧꯔꯒ ꯃꯕꯨꯡꯉꯣ ꯏꯁꯇꯗꯦꯕꯕꯨ ꯁꯦꯕꯥ ꯃꯇꯣꯟ ꯂꯣꯝꯂꯦ ꯃꯇꯝ ꯑꯁꯤꯗ ꯃꯍꯥꯔꯥꯅꯤꯅ ꯂꯨꯛ ꯍꯧꯕ ꯂꯣꯏꯔꯗꯨꯅ ꯃꯊꯦꯜ ꯂꯨꯀꯣꯏ ꯂꯥꯡꯕ ꯂꯣꯏꯔꯕ ꯃꯇꯝꯅꯤ ꯚꯒꯆꯟꯗ꯭ꯔ ꯅꯤꯡꯊꯧꯅ ꯂꯨꯛ ꯑꯗꯣ ꯏꯕꯨꯡꯉꯣ ꯒꯣꯕꯤꯟꯗꯗ ꯀꯠꯆꯔꯦ ꯑꯗꯨꯗꯒꯤ ꯃꯍꯥꯄ꯭ꯔꯁꯥꯗꯤ ꯑꯗꯨ ꯐꯪꯖꯔꯦ ꯅꯨꯡꯉꯥꯏꯇꯕ ꯋꯥꯈꯜꯅ ꯆꯥꯕ ꯌꯥꯗꯦ ꯈꯔ ꯆꯥꯔꯒ ꯇꯣꯛꯇꯨꯅ ꯑꯆꯃꯣꯟ ꯂꯧꯖꯔꯦ ꯆꯤꯟꯈꯥ ꯇꯦꯡꯊꯣꯛꯂꯦ ꯈꯨꯠꯇ ꯑꯥꯁꯟꯗ ꯂꯦꯡꯁꯤꯟꯗꯨꯅ ꯈꯨꯗꯥ ꯑꯥꯁꯟꯗ ꯉꯥꯛꯄꯤꯒꯅꯤ ꯈꯨꯗꯥ ꯑꯥꯁꯟꯗ ꯂꯦꯡꯁꯤꯟꯗꯨꯅ ꯐꯝꯂꯦ ꯔꯥꯅꯤꯅ ꯄꯥꯟꯗꯨꯗ ꯄꯨꯊꯣꯛꯇꯨꯅ ꯅꯤꯡꯊꯧ ꯄꯥꯟ ꯑꯗꯨ ꯅꯤꯡꯊꯧꯗ ꯂꯥꯜꯂꯦ ꯀꯔꯄꯨꯔꯒ ꯂꯣꯏꯅꯅ ꯄꯥꯟ ꯑꯗꯨ ꯂꯧꯗꯨꯅ ꯅꯤꯡꯊꯧꯅ ꯍꯥꯔꯦ ꯃꯅꯥꯏ ꯀꯌꯥꯅ ꯅꯤꯡꯊꯧꯅ ꯊꯣꯟꯅꯅꯕ ꯔꯥꯖ ꯕꯤꯁꯦꯁ ꯄꯨꯊꯣꯛꯇꯨꯅ ꯊꯝꯂꯦ ꯏꯕꯨꯡꯉꯣꯅ ꯇꯥꯛꯄꯤꯔꯝꯕꯒꯤ ꯃꯇꯨꯡ ꯏꯟꯅ ꯅꯤꯡꯊꯧꯅ ꯃꯗꯨ ꯊꯣꯟꯗꯦ ꯐꯤꯉꯧ ꯑꯣꯏꯅ ꯕꯩꯁꯅꯣꯞꯀꯤ ꯐꯤꯖꯦꯠ ꯑꯗꯨꯅ ꯈ꯭ꯋꯥꯡꯆꯦꯠ ꯂꯩꯇꯦꯡꯂꯦ ꯐꯤꯉꯧ ꯅꯝꯈꯥꯡ ꯊꯣꯜꯂꯦ ꯑꯉꯧꯕ ꯉꯥꯛꯇ ꯊꯣꯜꯂꯕ ꯁ꯭ꯔꯤ ꯒꯣꯕꯤꯟꯗꯒꯤ ꯀꯩꯅꯣ ꯑꯩꯈꯣꯏꯒꯤ ꯃꯕꯨꯡꯉꯣꯒꯤ ꯁꯦꯕꯥ ꯇꯧꯕꯗꯨꯗ ꯃꯥꯅ ꯑꯇꯣꯞꯄ ꯐꯤ ꯃꯆꯨ ꯁꯦꯠꯅꯤꯡꯗꯕ ꯈꯨꯗꯥ ꯑꯥꯁꯟꯗ ꯐꯝꯂꯒ ꯅꯤꯡꯊꯧꯅ ꯃꯃꯪꯗ ꯎꯈꯤꯕ ꯁ꯭ꯔꯤ ꯒꯣꯕꯤꯟꯗꯒꯤ ꯃꯨꯔꯇꯤꯗꯨ ꯊꯃꯣꯏꯗ ꯆꯦꯠꯅ ꯅꯤꯡꯁꯤꯡꯉꯤ ꯑꯗꯨꯒ ꯖꯥꯏ ꯁ꯭ꯔꯤ ꯒꯣꯕꯤꯟꯗ ꯃꯥꯙꯣꯕ ꯍꯥꯏꯅ ꯁꯣꯜꯂꯤ ꯃꯇꯝꯗꯨꯗ ꯁꯇꯤ ꯁꯟꯙꯤ ꯑꯣꯏꯔꯤꯕꯤ ꯚꯥꯅꯨꯋꯇꯤ ꯔꯥꯅꯤꯅ ꯍꯪꯒꯠꯆꯩ ꯇꯥꯕꯤꯌꯨ ꯃꯍꯥꯔꯥꯖ ꯍꯣꯔꯦꯟ ꯁꯥꯃꯨ ꯐꯥꯕ ꯆꯪꯕꯗ श्री कृष्ण की नाम कौबीगनु तत्तना सोनबियु मागी नाम नतना मतमदुदा कना अमगी उपाय पांबै लेररोय ननाय ओइबिदी थगोल इंजररोय युम असिदा लेरगा हरि नाम सोंजहौरगे इबुंगोना सोलिबा नाम अदो अहांगबा मरक अदुदा अइना सोलिबा नाम असिगा मेंशनबा ओइरसनु नामगी मालाना अकनबा थौरी ओइदुना सामुबु पुनबा ओइरसनु रानी की वहाई अदु ताबदा निंथौना रानी थागतली फरे महारानी नहांगना हरिबा अदुमक हेग ओइरसनु हे रानी कृष्णदा प्रार्थना तौ मसी हायरगा भैगचंद्र निंथौना जात्रागी मतम ओइरकले मतम अदुदा मंगोलगी खुदम अमा पिरकले निंथौगी मिट येलोम थंगबा रानीगी ओइरोम थंगबा मिट्टा बांबोमदा चप मानना सोंगलई मंगोल के खुदम फंगबदा निंथौ रानी अनिमा पुनिंग खरा इंगी भैगचंद्र निंथौना जात्रा तौरपा मतमदा मणिपुर की देव देवी सिंह अमदी मबुदौ पाखंबना सिंहबा सरनी तौरई मतम अदुदा पाखंबना लाई थांजिंग लाई कौब्रु मार्जिंग न सिंहबा लायाम पुनमक निंथौ बुकनबा लाले मतम अदुदा भैगचंद्र राजा येत थंगबदा सो लेबा येंगदुना जात्रा तौरकले मबुंगोना सामुगी मथक्ता लेरमलबनी सेबा थौगलुगनी खंदुना मखुत्ता चामर अमा पाइदुना सभा तमना लिंगलकले मतमदुदा मणिपुरदा लेबा लाई पुनमक उहंदना निंथौबु ngak खेली भगचंद्र की खोंथांग खुदिंगदा कृष्ण कृष्ण सोंदुना लाई पीना अरत अखम लेतना सिंथै भगचंद्र निंथौना कृष्ण कृष्ण सोंदुना प्रार्थना तौजरै हे प्राणनाथ श्री गोविंद इबुंगो नहाति चरंगी सेवा पामजबबु कायबा तारबरा अइनदि कर्म फत्तबनिना सामुगी मयादा सिबबु ओइरगद्रा मियोइबा मपोंगनिना लोंनिंगबा कलकपा मिहोबा असावबा मखा पोनबनिना बिसोइबु पामु बदगी इबुंगो नहापु नोमता निंगलुदे ननायना अरानबा चखिबा साजत येंबिगनुको सिरमदाय मतमसिदा नहाकी सुमहतलबा श्री मूर्ति दु उहनबिदुना ननायगी निंगबा थुंहनबियु ननायना चटपा साजत खलुरबदी किना विफम थोक्तबनी इबुंगो दिजानबी हैबनी थौजानगी थौरीना पुनबिदुना चरण नाक्ता चंखिनबियु असुमना मनाय भग चंद्रना प्रार्थना तरोकलबदा लैबा याद्रदुना मनाय निंथौगी थवाय कलुरगे खंदुना गोविंद लेंगलकले करिगी मतौनो
ꯁꯅꯥꯎꯅ ꯈꯣꯡꯂꯛꯄ ꯇꯥꯕꯗ ꯁꯟꯕꯤꯗꯨꯅ ꯃꯆꯥ ꯇꯝꯅ ꯆꯦꯟꯁꯤꯜꯂꯛꯄꯒꯨꯝꯃꯤ ꯃꯇꯝ ꯑꯗꯨꯗ ꯁ꯭ꯔꯤ ꯒꯣꯕꯤꯟꯗ ꯆꯪꯂꯛꯇꯨꯅ ꯎꯍꯟꯗꯅ ꯀꯣꯟꯕꯤꯔꯦ ꯁ꯭ꯔꯤ ꯒꯣꯕꯤꯟꯗꯒꯤ ꯊꯧꯖꯥꯜꯗꯨꯅ ꯅꯤꯡꯊꯧꯒꯤ ꯍꯛꯆꯥꯡ ꯑꯗꯨ ꯅꯨꯃꯤꯠꯀꯤ ꯃꯉꯥꯜꯒꯨꯝꯅ ꯐꯨꯗꯣꯡꯂꯛꯂꯦ ꯃꯗꯨ ꯎꯕꯗ ꯇꯤꯜꯂꯤꯕ ꯁꯚꯥ ꯃꯌꯥꯝ ꯄꯨꯛꯅꯤꯡꯗ ꯑꯉꯛꯄ ꯑꯃ ꯄꯣꯛꯅꯔꯦ ꯁ꯭ꯔꯤ ꯒꯣꯕꯤꯟꯗꯒꯤ ꯊꯧꯖꯥꯜ ꯑꯁꯤ ꯑꯉꯛꯄꯅꯤ ꯁꯚꯥ ꯃꯌꯥꯝꯗꯨ ꯅꯤꯡꯊꯧꯕꯨ ꯎꯕꯗ ꯄꯨꯛꯅꯤꯡꯗ ꯋꯥꯈꯜ ꯇꯧꯅꯩ ꯀꯔꯤꯅꯣ ꯃꯅꯤꯄꯨꯔꯒꯤ ꯅꯤꯡꯊꯧ ꯚꯒꯆꯟꯗ꯭ꯔ ꯑꯁꯤꯕꯨ ꯀꯔꯝꯕ ꯂꯥꯏꯅ ꯁꯥꯕ ꯃꯤ ꯑꯣꯏꯅꯣꯅꯦ ꯌꯦꯡꯕꯗ ꯑꯉꯛꯄ ꯑꯃ ꯑꯣꯏꯅꯈ꯭ꯔꯦ ꯑꯁꯨꯝꯅ ꯁꯚꯥ ꯄꯨꯝꯅꯃꯛ ꯅꯤꯡꯅꯈꯤ ꯃꯇꯧ ꯑꯁꯨꯝ ꯇꯧꯅ ꯅꯤꯡꯊꯧꯅ ꯍꯔꯤꯅꯥꯝ ꯁꯣꯜꯂꯗꯨꯅ ꯔꯪꯒꯁ꯭ꯊꯜ ꯇꯥꯅ ꯂꯦꯡꯂꯛꯂꯦ ꯅꯤꯡꯊꯧꯕꯨ ꯎꯕꯗ ꯃꯤꯌꯥꯝ ꯉꯛꯅꯈꯤ ꯍꯔꯤꯒꯤ ꯊꯧꯖꯥꯜ ꯐꯪꯂꯕ ꯚꯒꯆꯟꯗ꯭ꯔ ꯅꯤꯡꯊꯧꯕꯨ ꯎꯕꯗ ꯌꯦꯡꯕꯗ ꯃꯈꯜ ꯃꯉꯥ ꯊꯣꯛꯅ ꯎꯒꯗꯧꯔꯤ ꯀꯔꯤꯁꯨ ꯉꯛꯅꯤꯡꯉꯥꯏ ꯑꯣꯏꯗꯦ ꯄꯥꯡꯒꯟꯕ ꯍꯔꯤꯒꯤ ꯊꯧꯖꯥꯜꯅꯤ ꯚꯒꯆꯟꯗ꯭ꯔ ꯅꯤꯡꯊꯧ ꯃꯤꯠꯇꯒꯤ ꯄꯤ ꯀꯪꯗꯅ ꯇꯨꯖꯨꯡꯕꯒ ꯂꯣꯏꯅꯅ ꯂꯥꯛꯄꯅ ꯔꯪꯒꯁ꯭ꯊꯜ ꯌꯧꯔꯛꯂꯦ ꯃꯤꯌꯥꯝ ꯄꯨꯝꯕ ꯌꯦꯡꯅꯩ ꯑꯉꯛꯄꯒꯤ ꯁꯛꯐꯝ ꯑꯣꯏꯅ ꯎꯅꯩ ꯀ꯭ꯔꯤꯁꯅꯒꯤ ꯀ꯭ꯔꯤꯄꯥꯅꯤ ꯅꯤꯡꯊꯧꯗꯤ ꯀꯔꯤꯁꯨ ꯈꯪꯖꯕ ꯅꯠꯇꯦ ꯃꯤꯌꯥꯝꯅꯗꯤ ꯎꯕꯅꯤ ꯃꯤꯌꯥꯝꯗꯅ ꯎꯕꯅꯤ ꯅꯤꯡꯊꯧꯗꯤ ꯀꯔꯤꯁꯨ ꯈꯪꯖꯕ ꯅꯠꯇꯦ ꯌꯦꯡꯕꯗ ꯕ꯭ꯔꯖꯗꯒꯤ ꯍꯦꯟꯅ ꯀꯟꯕ ꯑꯣꯏꯅ ꯎꯏ ꯃꯤꯆꯝꯅ ꯌꯦꯡꯕꯗꯅ ꯃꯤꯗꯒꯤ ꯑꯊꯣꯏꯕ ꯑꯣꯏꯅ ꯎꯔꯤ ꯃꯊꯣꯠ ꯀꯥꯔꯛꯄꯤ ꯅꯨꯄꯤꯁꯤꯡꯅ ꯌꯦꯡꯕꯗꯅ ꯀꯥꯝ ꯀꯧꯕ ꯂꯥꯏ ꯑꯗꯨꯔ ꯍꯥꯏꯅ ꯈꯟꯅꯩ ꯆꯔꯟꯒꯤ ꯃꯅꯥꯏ ꯑꯣꯏꯕ ꯄꯥꯝꯖꯩ ꯁꯔꯒꯗꯦꯕ ꯅꯤꯡꯊꯧꯅ ꯌꯦꯡꯕꯗꯅ ꯃꯉꯣꯟꯗꯒꯤ ꯍꯦꯟꯕ ꯃꯥꯒꯤ ꯃꯕꯨꯡꯉꯣ ꯑꯣꯏꯅ ꯎꯏ ꯃꯍꯥꯛꯅ ꯈꯜꯂꯛꯏ ꯚꯒꯆꯟꯗ꯭ꯔ ꯅꯤꯡꯊꯧ ꯑꯁꯦ ꯁꯥ ꯃꯔꯛꯇꯒꯤ ꯅꯣꯡꯁꯥꯒꯨꯝꯕ ꯌꯥꯝꯅ ꯁꯛꯇꯤ ꯂꯩꯕ ꯅꯨꯄꯥꯅꯤ ꯃꯍꯥꯛꯅ ꯁꯥꯃꯨ ꯑꯁꯤ ꯏꯔꯥꯏ ꯂꯥꯏꯅ ꯐꯥꯈꯤꯅꯤ ꯁꯥꯃꯨ ꯐꯥꯕꯗ ꯅꯠꯇꯅ ꯑꯩꯕꯨꯁꯨ ꯁꯣꯏꯗꯅ ꯅꯩꯍꯠꯈꯤꯅꯤ ꯑꯁꯨꯝꯅ ꯚꯒꯆꯟꯗ꯭ꯔꯒꯤ ꯃꯉꯥꯜ ꯑꯁꯤ ꯌꯦꯡꯂꯨꯕꯗ ꯁꯔꯒꯗꯦꯕꯅ ꯆꯤꯡꯅꯕ ꯄꯣꯛꯂꯛꯏ ꯁ꯭ꯔꯤ ꯒꯣꯕꯤꯟꯗꯒꯤ ꯀ꯭ꯔꯤꯄꯥꯅ ꯁꯛꯐꯝ ꯃꯉꯥ ꯊꯣꯛꯅ ꯎꯅꯈꯤ ꯁꯣꯝꯗ ꯁꯒꯥꯏ ꯃꯊꯛꯇ ꯂꯩꯔꯤꯕꯤ ꯔꯃꯅꯤ ꯃꯌꯥꯝ ꯑꯗꯨꯅ ꯚꯒꯆꯟꯗ꯭ꯔ ꯅꯤꯡꯊꯧꯒꯤ ꯐꯖꯕ ꯆꯤꯡ ꯂꯦꯝꯕ ꯃꯑꯣꯡ ꯃꯇꯧ ꯑꯗꯨꯕꯨ ꯌꯦꯡꯂꯨꯔꯒ ꯁꯔꯒꯗꯦꯕꯕꯨ ꯃꯤꯅꯨꯡꯁꯤ ꯈꯪꯗꯦ ꯍꯥꯏꯅ ꯁꯥꯎꯅꯔꯛꯂꯦ ꯁꯒꯥꯏ ꯊꯛꯇꯨꯗ ꯅꯤꯡꯊꯧꯕꯨ ꯑꯀꯤꯕ ꯊꯥꯗꯣꯛꯇꯨꯅ ꯃꯍꯩ ꯔꯥꯖ ꯕꯦꯚꯥꯔ ꯌꯦꯡꯗꯅ ꯂꯥꯎꯅꯔꯛꯂꯦ ꯑꯩꯈꯣꯏꯒꯤ ꯇꯦꯈꯥꯎ ꯅꯤꯡꯊꯧ ꯑꯁꯤꯗꯤ ꯃꯥꯒꯤ ꯀꯥꯟꯅꯕꯇ ꯌꯦꯡꯕꯅꯤ ꯙꯔꯃ ꯂꯩꯇꯕ ꯍꯤꯡꯁꯥ ꯌꯥꯏꯇꯝꯕ ꯅꯤꯡꯊꯧ ꯑꯣꯏꯔꯝꯂꯦ ꯑꯁꯨꯛ ꯐꯖꯕ ꯃꯅꯤꯄꯨꯔꯒꯤ ꯅꯤꯡꯊꯧ ꯑꯁꯤꯕꯨ ꯃꯔꯩꯕꯥꯛꯇ ꯂꯩ ꯍꯥꯏꯗꯨꯅ ꯍꯥꯠꯅꯅꯕ ꯊꯧꯔꯥꯡꯂꯤꯕꯁꯤꯕꯨ ꯀꯔꯤ ꯙꯔꯃꯅꯣ ꯂꯦꯝꯅ ꯃꯥꯡꯂꯣꯏ ꯃꯥꯅ ꯇꯧꯔꯤꯕ ꯄꯥꯞ ꯑꯁꯤꯅ ꯃꯔꯝ ꯑꯣꯏꯗꯨꯅ ꯃꯥꯕꯨ ꯁꯣꯏꯗꯅ ꯃꯩꯆꯥꯛ ꯐꯪꯂꯒꯅꯤ ꯑꯁꯨꯝꯅ ꯃꯆꯤ ꯈꯨꯗꯤꯡꯗ ꯅꯨꯄꯤ ꯑꯉꯥꯡ ꯄꯨꯝꯅꯃꯛ ꯚꯒꯆꯟꯗ꯭ꯔꯒꯤꯗꯃꯛ ꯋꯥꯈꯤꯕꯅ ꯊꯋꯥꯏ ꯄꯨꯕ ꯉꯝꯅꯈꯤꯗ꯭ꯔꯦ ꯄꯥꯝꯃꯨꯏꯗꯀꯣ ꯅꯧꯈ꯭ꯔꯕ ꯅꯤꯡꯊꯧ ꯑꯁꯦ ꯉꯁꯤꯗꯤ ꯑꯉꯥꯎꯕ ꯁꯥꯃꯨ ꯑꯁꯤꯒꯤ ꯁꯥꯡꯂꯕ ꯃꯌꯥ ꯑꯁꯤꯅ ꯁꯣꯏꯗꯅ ꯊꯤꯡꯒꯥꯏꯗꯨꯅ ꯍꯥꯠꯈ꯭ꯔꯒꯅꯤꯌꯦ ꯚꯒꯆꯟꯗ꯭ꯔꯕꯨ ꯎꯕꯗ ꯋꯥꯅꯗꯕ ꯀꯅꯥ ꯌꯥꯎꯈꯤꯗ꯭ꯔꯦ ꯅꯤꯡꯊꯧꯒꯤ ꯐꯖꯕ ꯁꯛꯐꯝ ꯑꯁꯤꯅ ꯃꯤꯄꯨꯝ ꯈꯨꯗꯤꯡꯃꯛ ꯄꯨꯛꯅꯤꯡ ꯍꯨꯈ꯭ꯔꯦ ꯁꯒꯥꯏ ꯃꯊꯛꯇ ꯚꯒꯆꯟꯗ꯭ꯔꯕꯨ ꯃꯤꯠ ꯀꯨꯞꯇꯅ ꯌꯦꯡꯅꯗꯨꯅ ꯂꯩꯅꯈꯤ ꯍꯥꯏꯗꯤ ꯚꯥꯕꯣꯛ ꯃꯌꯥꯝꯁꯤꯅ ꯁꯣꯝꯗ ꯚꯒꯆꯟꯗ꯭ꯔꯗꯤ ꯍꯔꯤꯅꯥꯝ ꯁꯣꯜꯂꯒ ꯇꯞꯅ ꯂꯥꯛꯄꯅ ꯒꯣꯔ ꯃꯅꯥꯛ ꯌꯧꯔꯛꯂꯦ ꯀ꯭ꯔꯤꯁꯅ ꯁꯣꯜꯂꯗꯨꯅ ꯒꯣꯔ ꯃꯅꯥꯛꯇ ꯂꯦꯞꯂꯒ ꯒꯣꯔꯔꯣꯝꯗ ꯌꯦꯡꯗꯨꯅ ꯂꯩ ꯅꯤꯡꯊꯧꯒꯤ ꯊꯧꯒꯜ ꯃꯌꯥꯝ ꯑꯗꯨꯅ ꯃꯅꯥꯛꯇ ꯀꯣꯏꯁꯤꯟꯗꯨꯅ ꯂꯩꯔꯦ ꯑꯗꯨ ꯎꯕꯗ ꯁꯔꯒꯗꯦꯕ ꯅꯤꯡꯊꯧ ꯁꯒꯥꯏꯗꯒꯤ ꯀꯨꯝꯊꯔꯛꯂꯦ ꯀꯤꯕꯅꯦ ꯅꯨꯡꯁꯤꯕꯅꯦ ꯏꯀꯥꯏꯕꯅꯦ ꯃꯁꯥꯗꯨ ꯅꯤꯛꯅ ꯀꯧꯔꯛꯏ ꯂꯦꯡꯁꯤꯜꯂꯛꯎ ꯃꯔꯨ ꯃꯅꯥꯏꯁꯤꯡꯅ ꯆꯧꯀ꯭ꯔꯤ ꯑꯅꯤ ꯊꯥꯔꯔꯩ ꯅꯤꯡꯊꯧ ꯑꯅꯤꯗꯨ ꯃꯥꯌꯣꯛꯅꯅ ꯐꯝꯃꯤꯟꯅꯩ ꯑꯗꯨꯗ ꯇꯦꯈꯥꯎ ꯅꯤꯡꯊꯧ ꯁꯔꯒꯗꯦꯕꯅ ꯃꯆꯤꯟꯗꯗꯤ ꯑꯐꯕ ꯁꯥꯗꯨꯅ ꯚꯒꯆꯟꯗ꯭ꯔꯗ ꯌꯦꯡꯂꯒ ꯍꯥꯏꯔꯛꯏ ꯍꯦ ꯃꯔꯨ ꯚꯒꯆꯟꯗ꯭ꯔ ꯃꯔꯨꯞꯇ ꯈꯪꯍꯧꯗꯅ ꯆꯤꯂꯥꯝ ꯈꯔꯥꯝ ꯑꯣꯏꯅ ꯁꯥꯃꯨ ꯐꯥꯎ ꯍꯥꯏꯅ ꯑꯩꯅ ꯍꯥꯏꯗꯣꯛꯈ꯭ꯔꯦ ꯃꯔꯨꯞꯅꯁꯨ ꯁꯥꯃꯨ ꯐꯥꯒꯅꯤ ꯍꯥꯏꯈ꯭ꯔꯦꯗꯣ ꯅꯤꯡꯊꯧ ꯃꯆꯥ ꯈꯦꯇ꯭ꯔꯤ ꯃꯆꯥ ꯑꯣꯏꯕ ꯑꯩꯈꯣꯏꯗꯤ ꯉꯥꯡꯈꯤꯕ ꯍꯥꯏꯈꯤꯕ ꯑꯁꯦ ꯅꯨꯡꯗ ꯏꯈ꯭ꯔꯕ ꯃꯌꯦꯛꯀꯨꯝꯕꯅꯤꯗꯣ ꯍꯥꯏꯕꯗꯤ ꯑꯃꯨꯛ ꯍꯟꯅ ꯃꯨꯠꯂꯔꯣꯏꯗꯕ ꯃꯔꯨꯞꯅꯤ ꯈꯟꯕꯤꯗꯨꯅ ꯊꯕꯛꯁꯤ ꯄꯥꯡꯊꯣꯛꯄꯤꯕ ꯇꯥꯔꯦꯗꯣ ꯃꯔꯨꯞꯀꯤ ꯄ꯭ꯔꯦꯝꯒꯤ
amang ata yengbiganu premda maruki premda amang ata yengbiganu magi maning thungjesanu khanbiyu asumna haike sagadeba wahai di phajaba manungdadi hu phumba wadu tabada Bhaigachandra ningthauna sagadebada yenglaga hairi he maru tekhau ningthau nahakna silang kharam haikiba ne haiba wafamdu lali adudi maramdi ai haige taw madugi mathakta maru haiba wahai dusu hairanu nahak aigi yengnabani aduna samu phau haina thajenbani asi hekta haibiu maramdi angauba samugi mamangda khulai yaudana changlaga aina kari pangal legadage adudagi silam kharam oina haibadi yaroi dabai wafamni aigi wangang ase maharaja di saubagumna khallamgani maharajni mafamda ai kari mata saujade nahanuki mapokta aina phattaba kanma tawrakpana aina phangliba mahine maram asina kanadabu saurugadage maram aduna ningthau oibadi wa amatang ngangbana aroibani Maharaji de aduna te munna khanaraga aibu sinana ba haiduna samu phau haibani hojingna sila kharam haigibani chilam kharam haigibani haigibado oidaba wafamni asi haiduna samu pharoi haibadi nate gor manungda changlaga samu phagani ngasi sihaudraga aise amar oigadaba sunnate leigadaba higadaba lairabadi sirabasu aina karigi kirugani aina kibadi dharma kaibatani dharma kaibadi tasengna ki jagat ki mapu oiba sri hari leiri mahakna ngakpidragana siba ngakpiragana hingba tare hire phare hingle phare ishor mage lilani hari mana aigi ipani hari mana imani mahaki charanna kidaba piribani siba kidaba henduna cheloi gor manungda changlagani mase asauba masu yauriba aduga ishorsu thadokdaba Bhaigachandra gi wasi tabada sargadeba si kibaga ikaibaga wa ngangba thoktre ngahak leraga aina soi da ngakpigani aina sagaida kakrage hairaga lengkhaki Bhaigachandra nagorgi thongdo lengthingkre sargadeba ningthauna pungsen jantra khonglo aduga samudusu thau haina yathang pikre ningthaugi yathang phanglabada jantra kaya ina ragle khongna ragle bom top nomaina chingbagi ahoba khonjelna nong khak pagum kre mina wangang batana khidre thangdonda tadonda sangingi matonda numina yebada nong thang kublak pagumle nongmai mayam amadi jantra mayam makoldu chingumna sauraba samugi sangkraba maya du thangatuna ngaurakle mitik khudrikhui lengang taiba sauraba masa adu khutmang lamduna chongkhatli khutmang lamduna chongkhatli songba amuk chen nage da yenglaga angau ba haibadu oirakle samudini ko haise gorge akoibadu da chaur ba sajau na phan chongli sanglaba manatona duna laimai da dam phuri khagli ngaur ba samudu chensindu na leibungda maya du thingairui asau baga loina na laimai thakta tharo oli amuk hogali nganglaga amuk koina seli matau adu ubada praja mayam asina launa rakle karino lebak praja samang batare taurise tauriga matau si yengba ngamdrene miyamna launa bagi mininga jantra yek bagi khonjel ga khonglak bagi khonjel tabada samu asi hena ngaukhalagle matam adura Sri Govinda gi thaujan phanglaba Bhaigachandra ningthau gor gi thong yausilagle thong senaba aduna gor gi thong hangdokle miyam dikki bena masa thak ningnari Sri Govinda gi kripana Bhaigachandra dikari suki rubalai hidre sanana mat thek laba sanana mathok oiba manina hojangeba chamarangauba amaga
ꯊꯧꯒꯜꯒꯤ ꯑꯣꯏꯅ ꯄꯥꯏꯔꯛꯏ ꯐꯤꯖꯦꯠꯇꯤ ꯕꯩꯁꯅꯣꯞꯀꯤ ꯕꯦꯁꯅꯤ ꯐꯤꯉꯧ ꯊꯣꯜꯂꯒ ꯃꯆꯤꯟꯗ ꯀ꯭ꯔꯤꯁꯅ ꯀ꯭ꯔꯤꯁꯅ ꯁꯣꯜꯂꯒ ꯂꯥꯛꯏ ꯅꯤꯡꯊꯧꯒꯤ ꯋꯥꯈꯜꯗꯤ ꯁꯥꯃꯨ ꯃꯊꯛꯇ ꯁ꯭ꯔꯤ ꯒꯣꯕꯤꯟꯗꯅ ꯉꯥꯟꯗꯨꯅ ꯂꯩꯔꯝꯒꯅꯤ ꯆꯥꯃꯔ ꯑꯗꯨꯅ ꯊꯧꯒꯜ ꯐꯪꯂꯨꯔꯒꯦ ꯈꯜꯂꯒ ꯒꯣꯜꯒꯤ ꯊꯣꯡꯖꯤꯟꯗ ꯂꯦꯞꯂꯒ ꯁꯥꯃꯨꯗ ꯌꯦꯡꯂꯛꯏ ꯃꯌꯥꯅ ꯉꯧꯔꯣꯛ ꯉꯧꯕ ꯃꯁꯥꯅ ꯃꯨꯁꯨꯛ ꯃꯨꯕ ꯑꯀꯤꯕꯒꯤ ꯃꯁꯛ ꯑꯣꯏꯔꯕ ꯁꯥꯃꯨ ꯑꯗꯨ ꯎꯔꯦ ꯁꯥꯃꯨꯒꯤ ꯑꯀꯤꯕꯒꯤ ꯃꯁꯛ ꯑꯗꯨ ꯎꯔꯨꯕꯗ ꯚꯩꯒꯆꯟꯗ꯭ꯔ ꯅꯤꯡꯊꯧ ꯁ꯭ꯔꯤ ꯒꯣꯕꯤꯟꯗꯕꯨ ꯅꯤꯡꯁꯤꯡꯂꯛꯏ ꯍꯦ ꯂꯛꯁꯃꯤꯒꯤ ꯃꯕꯨꯡꯉꯣ ꯅꯍꯥꯛꯀꯤ ꯁꯪꯁꯥꯔꯒꯤ ꯄꯥꯡꯒꯜ ꯑꯣꯏꯕꯅꯤ ꯑꯇꯣꯟꯕ ꯅꯅꯥꯏꯒꯤ ꯑꯋꯥꯕ ꯏꯄꯥꯛ ꯑꯁꯤꯗꯒꯤ ꯀꯟꯕꯤꯌꯨꯀꯣ ꯏꯕꯨꯡꯉꯣ ꯅꯍꯥꯛ ꯅꯠꯇꯅ ꯑꯇꯣꯟꯕꯕꯨ ꯉꯥꯛꯄꯤꯅꯤꯡꯉꯥꯏ ꯀꯅꯥ ꯑꯃꯠꯇ ꯂꯩꯇꯦ ꯑꯉꯥꯡ ꯑꯣꯏꯔꯤꯕ ꯅꯅꯥꯏ ꯄ꯭ꯔꯍ꯭ꯂꯥꯗ ꯏꯕꯨꯡꯉꯣ ꯕꯨꯁꯨ ꯅꯍꯥꯛꯅ ꯀꯟꯕꯤꯈꯤ ꯍꯥꯏꯅꯩ ꯃꯥꯒꯤ ꯃꯤꯆꯪ ꯂꯩꯖꯗ꯭ꯔꯕ ꯆꯟꯗ꯭ꯔꯍꯥꯁꯄꯨ ꯏꯕꯨꯡꯉꯣꯅ ꯆꯥꯟꯕꯤꯗꯨꯅ ꯗ꯭ꯔꯤꯇ ꯕꯨද්ධꯤꯕꯨ ꯉꯝꯍꯟꯈꯤ ꯃꯔꯩꯕꯥꯛꯇꯒꯤ ꯇꯥꯟꯊꯣꯛꯈ꯭ꯔꯕ ꯙ꯭ꯔꯨꯕꯕꯨꯁꯨ ꯅꯤꯡꯊꯧ ꯄꯗꯕꯤ ꯄꯤꯕꯤꯈꯤ ꯏꯕꯨꯡꯉꯣꯗꯤ ꯃꯄꯨ ꯂꯩꯇꯕꯒꯤ ꯃꯄꯨꯅꯤ ꯊꯧꯖꯥꯜ ꯍꯩꯕꯅꯤ ꯁꯥꯃꯨꯒꯤ ꯁꯕꯗ ꯑꯗꯨ ꯎꯕꯗ ꯚꯩꯒꯆꯟꯗ꯭ꯔ ꯅꯤꯡꯊꯧꯕꯨ ꯄꯨꯛꯅꯤꯡꯗ ꯑꯋꯥꯕ ꯄꯣꯛꯂꯛꯂꯦ ꯑꯋꯥꯕ ꯈꯣꯟꯖꯦꯜꯅ ꯍꯥꯏꯔꯛꯏ ꯍꯥ ꯒꯣꯕꯤꯟꯗ ꯄ꯭ꯔꯥꯅꯅꯥꯊ ꯇꯣꯜꯂꯕꯒꯤ ꯃꯔꯨꯞ ꯑꯣꯏꯕ ꯍꯦ ꯒꯣꯄꯥꯜ ꯍꯦ ꯒꯤꯔꯤꯙꯥꯔꯤ ꯏꯕꯨꯡꯉꯣ ꯅꯍꯥꯛꯀꯤ ꯅꯥꯝ ꯑꯁꯤꯇꯗꯤ ꯀꯥꯎꯍꯟꯕꯤꯒꯅꯨ ꯈꯨꯗꯛ ꯑꯗꯨꯗ ꯁꯥꯃꯨ ꯑꯗꯨꯅ ꯌꯦꯡꯊꯣꯔꯛꯄꯗ ꯊꯣꯡꯖꯤꯟꯗ ꯂꯦꯞꯇꯨꯅ ꯂꯩꯔꯤꯕꯗꯨ ꯅꯤꯡꯊꯧꯕꯨ ꯎꯔꯛꯂꯦ ꯅꯤꯡꯊꯧ ꯎꯕꯗ ꯁꯥꯃꯨ ꯑꯗꯨ ꯃꯨꯟꯅ ꯌꯦꯡꯂꯒ ꯉꯛꯂꯗꯨꯅ ꯈꯪꯂꯛꯂꯦ ꯃꯗꯨ ꯎꯕꯗ ꯚꯩꯒꯆꯟꯗ꯭ꯔꯅ ꯈꯜꯂꯤ ꯁꯥꯃꯨ ꯑꯁꯤꯅ ꯆꯦꯟꯁꯤꯜꯂꯛꯂꯕꯗꯤ ꯃꯌꯥ ꯑꯁꯤ ꯄꯥꯏꯔꯒ ꯂꯪꯒꯦ ꯈꯟꯗꯨꯅ ꯂꯦꯡꯗꯅ ꯂꯦꯞꯇꯨꯅ ꯂꯩ ꯃꯈꯣꯏ ꯑꯅꯤꯅ ꯌꯦꯡꯅꯔꯤꯕ ꯃꯑꯣꯡ ꯃꯇꯧ ꯑꯗꯨ ꯎꯕꯗ ꯃꯤꯌꯥꯝ ꯄ꯭ꯔꯖꯥꯁꯤꯡ ꯑꯉꯛꯄ ꯑꯃ ꯑꯣꯏꯈꯔꯦ ꯈꯨꯗꯛ ꯑꯗꯨꯗ ꯁꯥꯃꯨꯗꯨꯅ ꯃꯃꯥꯏ ꯊꯥꯡꯒꯠꯇꯨꯅ ꯆꯪꯂꯛꯏ ꯅꯤꯡꯊꯧ ꯇꯝꯅ ꯃꯗꯨ ꯎꯕꯗ ꯃꯤꯌꯥꯝꯅ ꯍꯧꯅ ꯂꯥꯎꯅꯔꯛꯂꯦ ꯅꯤꯡꯊꯧ ꯁꯣꯏꯗ꯭ꯔꯦ ꯁꯤꯕ ꯇꯥꯔꯦ ꯁꯥꯃꯨ ꯆꯦꯟꯁꯤꯟꯈ꯭ꯔꯦ ꯁꯣꯝꯗꯗꯤ ꯁꯥꯃꯨꯗꯨꯅ ꯌꯦꯡꯂꯛꯄꯗ ꯁ꯭ꯔꯤ ꯒꯣꯕꯤꯟꯗꯒꯤ ꯀ꯭ꯔꯤꯄꯥꯅ ꯅꯤꯡꯊꯧ ꯑꯁꯤ ꯃꯤ ꯑꯣꯏꯅ ꯎꯈꯤꯗ꯭ꯔꯦ ꯑꯉꯛꯄ ꯃꯉꯥꯜ ꯆꯥꯎꯕ ꯃꯁꯛ ꯑꯃ ꯑꯣꯏꯅ ꯎꯈꯔꯦ ꯃꯨꯔꯇꯤ ꯎꯕꯗ ꯁꯥꯃꯨ ꯑꯗꯨ ꯃꯄꯨꯡꯅꯤꯡꯗ ꯑꯀꯤꯕ ꯋꯥꯈꯜ ꯐꯥꯎꯔꯛꯂꯦ ꯁꯥꯃꯨꯅ ꯈꯜꯂꯤ ꯑꯩꯅ ꯍꯥꯠꯀꯦ ꯈꯜꯂꯤꯕ ꯅꯨꯄꯥ ꯑꯁꯤꯗꯤ ꯑꯆꯝꯕ ꯃꯤ ꯅꯠꯇꯦ ꯃꯥꯕꯨ ꯑꯩꯅ ꯁꯥꯎꯔꯨꯗꯨꯅ ꯀꯥꯟꯅꯗ꯭ꯔꯦ ꯃꯁꯤ ꯈꯟꯗꯨꯅ ꯆꯞ ꯂꯦꯞꯂꯒ ꯃꯅꯥ ꯑꯄꯥꯛꯄꯗꯨ ꯐꯦꯠ ꯐꯦꯠ ꯍꯥꯏꯔꯒ ꯅꯤꯡꯊꯧꯕꯨ ꯌꯦꯡꯂꯒ ꯂꯩꯈꯤ ꯁ꯭ꯔꯤ ꯒꯣꯕꯤꯟꯗꯅ ꯁꯥꯟꯅꯕ ꯂꯤꯂꯥ ꯑꯉꯛꯄꯅꯤ ꯁꯥꯃꯨꯒ ꯅꯤꯡꯊꯧꯒ ꯌꯦꯡꯅꯗꯨꯅ ꯂꯩꯔꯤꯕ ꯃꯇꯧ ꯑꯗꯨ ꯎꯕꯗ ꯖꯟꯇ꯭ꯔꯁꯨ ꯄꯨꯡꯁꯨ ꯄꯨꯡꯂꯦꯞ ꯂꯦꯞꯈꯔꯦ ꯕꯣꯝ ꯇꯣꯞ ꯅꯣꯡꯃꯩꯁꯨ ꯀꯥꯞꯈꯤꯗ꯭ꯔꯦ ꯃꯤꯌꯥꯝꯅ ꯅꯤꯜꯂꯝꯕ ꯑꯗꯨꯁꯨ ꯇꯨꯃꯤꯟ ꯇꯨꯃꯤꯟ ꯂꯩꯅꯈ꯭ꯔꯦ ꯄꯨꯝꯆꯤꯛꯈ꯭ꯔꯦ ꯑꯗꯨꯃꯛꯇꯤ ꯁ꯭ꯔꯤ ꯒꯣꯕꯤꯟꯗꯅ ꯃꯥꯒꯤ ꯑꯥꯠꯃꯥꯗꯨ ꯐꯥꯖꯤꯟꯈꯤꯕꯅꯤ ꯃꯁꯤꯒꯤ ꯃꯇꯧꯁꯤꯗꯤ ꯍꯁꯇꯥ ꯀꯧꯕ ꯊꯋꯥꯟꯃꯤꯆꯥꯛꯇꯒꯤ ꯔꯕꯤ ꯒ꯭ꯔꯍꯅ ꯆꯤꯇ꯭ꯔꯥ ꯅꯈꯠꯇ꯭ꯔꯗ ꯂꯥꯟꯈ꯭ꯔꯕꯗ ꯕꯠꯁ ꯔꯤꯇꯨ ꯂꯣꯏꯔꯕꯗ ꯁꯔꯠ ꯔꯤꯇꯨ ꯆꯪꯂꯛꯄꯗ ꯅꯣꯡ ꯍꯥꯡꯕꯒꯨꯝꯅ ꯔꯪꯒꯁꯊꯜꯒꯤ ꯃꯤꯌꯥꯝ ꯇꯨꯃꯤꯟ ꯇꯨꯃꯤꯟ ꯂꯩꯅꯈ꯭ꯔꯦ ꯑꯁꯨꯝꯅ ꯃꯤ ꯅꯤꯟꯕ ꯂꯦꯞꯈ꯭ꯔꯕ ꯃꯇꯝꯗ ꯚꯩꯒꯆꯟꯗ꯭ꯔ ꯅꯤꯡꯊꯧꯅ ꯌꯦꯡꯂꯛꯄꯗ ꯁꯥꯃꯨ ꯃꯊꯛꯇ ꯁ꯭ꯔꯤ ꯒꯣꯕꯤꯟꯗꯒꯤ ꯃꯨꯔꯇꯤ ꯂꯩꯕꯗꯨ ꯎꯔꯦ ꯑꯅꯧꯕ ꯅꯣꯡꯒꯤ ꯃꯆꯨꯒꯨꯝꯅ ꯅꯤꯡꯊꯤꯖꯕ ꯃꯣꯃꯣꯟ ꯅꯣꯛꯄ ꯃꯤꯅꯣꯛꯅ ꯄ꯭ꯔꯤꯊꯤꯕꯤꯕꯨ ꯁꯨꯝꯍꯠꯅ ꯂꯨꯔꯕ ꯇ꯭ꯔꯤꯚꯪꯒꯔ ꯃꯨꯔꯇꯤ ꯊꯕꯥꯛꯇ ꯂꯩ ꯄꯔꯦꯡꯅ ꯂꯩꯇꯦꯡꯕ ꯀꯣꯛꯊꯛꯇ ꯆꯨꯔꯥ ꯊꯣꯟꯕ ꯈꯨꯠꯇ ꯕꯥꯁꯤ ꯄꯥꯏꯕ ꯏꯕꯨꯡꯉꯣꯕꯨ ꯎꯕꯗ ꯁ꯭ꯔꯤ ꯚꯩꯒꯆꯟꯗ꯭ꯔꯒꯤ ꯃꯈꯨꯠ ꯂꯣꯟꯅꯗꯨꯅ ꯈꯨꯔꯨꯝꯖꯩ ꯚꯩꯒꯆꯟꯗ꯭ꯔ ꯁ꯭ꯔꯤ ꯒꯣꯕꯤꯟꯗꯒꯤ ꯄ꯭ꯔꯦꯝꯗ ꯄꯨꯡꯉꯥꯎ ꯉꯥꯎꯈ꯭ꯔꯦ ꯅꯤꯡꯊꯧꯒꯤ ꯄꯨꯛꯅꯤꯡꯅ ꯂꯩꯒꯤ ꯄꯔꯦꯡ ꯑꯣꯏꯗꯨꯅ ꯏꯕꯨꯡꯉꯣꯒꯤ ꯉꯛꯇ ꯍꯨꯛꯆꯈ꯭ꯔꯦ ꯃꯕꯨꯡꯉꯣꯅ ꯄꯨꯛꯅꯤꯡ ꯍꯛꯆꯥꯡ ꯀꯤꯈꯤꯕꯅ ꯋꯥ ꯉꯥꯡꯕ ꯊꯣꯛꯈꯤꯗꯔꯦ ꯑꯗꯨꯒꯨꯝꯕ ꯁ꯭ꯔꯤ ꯒꯣꯕꯤꯟꯗꯒꯤ ꯃꯨꯔꯇꯤꯗꯨ ꯎꯕꯗ ꯚꯩꯒꯆꯟꯗ꯭ꯔ ꯅꯤꯡꯊꯧ ꯇꯨꯖꯨꯡꯕꯒ ꯂꯣꯏꯅꯅ ꯃꯤꯠꯇꯞꯄꯤꯒꯤ ꯏꯔꯥ ꯍꯧꯔꯛꯂꯦ ꯈꯨꯠꯇ ꯄꯥꯏꯔꯤꯕ ꯆꯥꯃꯔꯗꯨ ꯃꯕꯨꯡꯉꯣꯒꯤ ꯊꯧꯒꯜ ꯇꯧꯅꯕ ꯁꯥꯃꯨ ꯇꯝꯅ ꯒꯣꯔꯒꯤ ꯄꯅꯨꯡꯗ ꯆꯪꯂꯛꯂꯦ ꯁꯥꯃꯨ ꯃꯊꯛꯇ ꯎꯈꯤꯕ ꯏꯕꯨꯡꯉꯣꯗꯨ ꯑꯃꯨꯛ ꯎꯈꯤꯗꯔꯦ
ngahak amana momon tawa mai thong he ui tasengna madu manai Bhaigachandra samu phakre haibadu thohanabagi damakta Sri Govindana sanaribani Sri Govinda gi prem na Bhaigachandra gi akiba amata lekhidre samu tamna changlai madu ubada sauramdaba samudo sauragli samuna khali masidi aibu yamna usetre mathabakta iya sina thingairage khalladuna manatondu phaina hairi khumang lamlaga lekhre matamduda Bhaigachandra si kaibaga asaubaga loinana nam solaga chamar humduna samugi manakta changlai he Govinda ibungo kanbige kanbiroi nahaki isani ai hanbadi leiraroi he samu angawwa law changlau nangbu phage ngamdraga nakhutta sikrage masi haiduna chamar hairaga samu mamang tamna changlakle madu ubada samudu kheklaga khumang lamduna chonglai manatonduna thangatuna Bhaigachandra tamna sensilai madu ubada sagaida yengliba Assamgi praja miyam adu siba tare Bhaigachandra ningthau samuna hatuna siba tare karino tauribasidi wa launarale somdana kamdauri samugi maya duna thabak tamna thinjilakpada Sri Govinda gi manai gi pambom du pairaga khudub ahum thandui miyamna yengbadadi Bhaigachandra khudub ahum chongwa oina ui Bhaigachandra di mangumna lekhre karimata khangdrabani Sri Govinda na kandrabadi karamna dinabandu haibna kawani samuna sidri bara haina yengbadadi mayadu lepakta yesinduna leramle khangchat chatlaga kadai lekhre haibadu mamai lekthorapda Bhaigachandra ki chamardu hairaga Krishna solaga samugi mayadu mapasana pairaga langkhre ningthauna langbadu Krishna yaubani samudu lemaida taki mataw asumna samuda nam dikhapiba oina thokre aduga Vaishnavu songnajarubagi magunduna samugi phattaba pukseldu mangkhre matamduda manai Bhaigachandra bu kallage haina Sri Govindana samugi maya adu namthaki aduda samudu mapi tana khumang anido leibakta kunthakre samugi maya leibakta takhibada Bhaigachandra sun nonthakare miyamna ubada samuna Bhaigachandra bu ningthaubu prithivida namsankhiba oina ukhre karamno launai Sri Govinda gi kripadagi samugi manatona Bhaigachandra gi khuyagi upul lauduna makokta hapkhare tungda manatona kolaga Bhaigachandra bu mayang lenda thangat khare samu mathakta tongla Sri Govinda leramle ningthauna chamar thogan adu ubada miyamna joyre haina maike khudingmak launarle pung sen jantra kaya yenarale samuna Bhaigachandra bu puraga koina sale irabona Indra bu pubagum khre madu ubada tekhau ningthau mamitagi mapi tarakle Vaishnava Sangagi maguna magi phatraba wakhaldu mangkhre hingna gorgi manungda changlakle pambom thangatuna sena laurai aina papi oibana Vaishnava masak khangludare he Bhaigachandra aina wakhal phattabana nahaku hakke khallure madugi papta norok tagi kararoi he bhaktaras aibu amukta kanbiyu Vaishnava bu chokjarabadi sansar silanba ngamjagani masi hairaga samugi mamangda changlaga dandabotana Bhaigachandra na khuramle sargadevana samu mathakta karaga miyam tana laurakle joyore Manipur ningthau Bhaigachandra na joyore tau praja nakhoi joy oire haina lawa adugi matung ina ngasidagi Bhaigachandra gi mingse Joy Singha haina kaurabani samudagi kumthaduna ningthau animak darbar tamna lengsingki praja mayam so harau mayum hanaki Sri Govinda sumanaibu thamlam laga magi lefamda lengkhre darbar ningthau ani phaminare
ꯗꯔꯕꯥꯔꯗ ꯅꯤꯡꯊꯧ ꯑꯅꯤ ꯐꯝꯃꯤꯟꯅꯔꯦ ꯄꯇ꯭ꯔ ꯃꯟꯇ꯭ꯔꯤ ꯇꯤꯟꯗꯨꯅ ꯋꯥꯔꯤ ꯁꯥꯔꯛꯏ ꯍꯦ ꯁꯔꯒꯗꯦꯕ ꯇꯥꯔꯣ ꯇꯦꯈꯥꯎ ꯄ꯭ꯔꯖꯥ ꯄꯨꯝꯕ ꯃꯅꯤꯄꯨꯔꯒꯤ ꯅꯤꯡꯊꯧꯁꯦ ꯃꯤ ꯅꯠꯇꯦꯅꯦ ꯅꯈꯣꯏꯅ ꯑꯩꯕꯨ ꯂꯨꯅ ꯇꯧꯕꯒꯨꯝꯅ ꯚꯩꯒꯆꯟꯗ꯭ꯔꯕꯨꯁꯨ ꯂꯨꯅ ꯁꯦꯕꯥ ꯇꯧꯒꯗꯕꯅꯤ ꯍꯦ ꯃꯅꯤꯄꯨꯔꯒꯤ ꯅꯤꯡꯊꯧ ꯁꯥꯃꯨ ꯐꯥꯍꯟꯕꯁꯤꯒꯤ ꯗꯣꯁ ꯑꯁꯦ ꯑꯩꯉꯣꯟꯗ ꯊꯝꯕꯤꯒꯅꯨ ꯃꯁꯤ ꯍꯥꯏꯔꯒ ꯈꯦꯂꯦꯝꯕꯅ ꯄꯤꯔꯛꯄ ꯆꯤꯊꯤ ꯑꯗꯨ ꯚꯩꯒꯆꯟꯗ꯭ꯔꯗ ꯄꯤꯔꯦ ꯆꯤꯊꯤ ꯑꯁꯤꯒꯤ ꯃꯔꯣꯜꯗꯤ ꯑꯩꯅ ꯇꯧꯔꯨꯕ ꯊꯕꯛꯀꯤ ꯍꯧꯖꯤꯛꯀꯤ ꯃꯣꯏꯔꯥꯡ ꯅꯤꯡꯊꯧ ꯂꯦꯝꯅ ꯇꯣꯛꯂꯣꯏ ꯃꯍꯥꯛꯄꯨ ꯍꯥꯠꯂꯒ ꯃꯔꯨꯞꯇ ꯃꯅꯤꯄꯨꯔ ꯄꯤꯒꯅꯤ ꯃꯁꯤ ꯍꯥꯏꯔꯒ ꯗꯔꯕꯥꯔꯒꯤ ꯃꯥꯒꯤ ꯂꯩꯐꯝꯗ ꯍꯟꯖꯤꯟꯈ꯭ꯔꯦ ꯁ꯭ꯔꯤ ꯒꯣꯕꯤꯟꯗꯗ ꯊꯩꯕꯣꯡ ꯑꯣꯏꯅ ꯍꯧꯈꯤꯕ ꯁ꯭ꯔꯤ ꯒꯣꯕꯤꯟꯗꯅ ꯊꯩꯕꯣꯡ ꯑꯣꯏꯅ ꯍꯧꯈꯤꯕ ꯁ꯭ꯔꯤ ꯒꯣꯕꯤꯟꯗꯅ ꯑꯁꯥꯝꯗ ꯇꯦꯈꯥꯎ ꯂꯩꯕꯥꯛꯇ ꯃꯅꯥꯏ ꯚꯩꯒꯆꯟꯗ꯭ꯔꯒꯤ ꯃꯍꯨꯠ ꯁꯤꯟꯗꯨꯅ ꯁꯥꯃꯨ ꯐꯥꯕ ꯌꯥꯎꯔꯝꯂꯒ ꯃꯅꯤꯄꯨꯔꯗ ꯂꯦꯡꯊꯣꯛꯈꯔꯦ ꯃꯅꯥꯏꯒꯤ ꯁꯦꯕꯥ ꯂꯧꯅꯅꯕ ꯕꯥꯁꯃꯨꯛꯀ ꯀꯧꯕ ꯆꯤꯡꯗ ꯊꯩꯕꯣꯡ ꯑꯣꯏꯅ ꯍꯧꯔꯝꯒꯦ ꯍꯥꯏꯔꯝꯕꯅꯤꯅ ꯃꯅꯤꯄꯨꯔꯒꯤ ꯚꯁꯃꯨꯈ ꯀꯧꯕ ꯆꯤꯡꯗ ꯂꯦꯡꯈ꯭ꯔꯦ ꯊꯩꯕꯣꯡ ꯃꯔꯨ ꯃꯅꯨꯡꯗ ꯆꯪꯂꯒ ꯊꯩꯕꯣꯡ ꯄꯥꯝꯕꯤ ꯑꯣꯏꯅ ꯍꯧꯔꯒ ꯂꯩꯈ꯭ꯔꯦ ꯑꯗꯨꯒꯤ ꯋꯥꯔꯤ ꯑꯁꯤ ꯄꯨꯌꯥꯗ ꯂꯩꯕ ꯋꯥꯔꯤꯅꯤ ꯄꯨꯌꯥꯒꯤ ꯋꯥꯔꯤ ꯃꯇꯦꯛ ꯑꯗꯨ ꯈꯔꯗꯪ ꯂꯧꯈꯠꯆꯒꯦ ꯍꯧꯖꯤꯛ ꯂꯩꯔꯤꯕ ꯀꯥꯏꯅꯦ ꯍꯥꯏꯔꯤꯕ ꯃꯐꯝ ꯑꯁꯤꯗ ꯈꯨꯟ ꯑꯃ ꯑꯣꯏꯅ ꯃꯤ ꯇꯥꯔꯝꯃꯤ ꯑꯍꯥꯟꯕꯗ ꯈꯨꯟ ꯑꯁꯤꯒꯤ ꯃꯃꯤꯡ ꯂꯣꯛꯊꯦꯟ ꯍꯥꯏꯅ ꯀꯧꯔꯝꯃꯤ ꯈꯨꯟ ꯑꯁꯤꯒꯤ ꯃꯅꯨꯡꯗ ꯑꯍꯜ ꯑꯣꯏꯔꯕ ꯃꯆꯥꯗꯤ ꯄꯣꯛꯇꯕ ꯃꯇꯩ ꯃꯅꯥꯎ ꯑꯃꯁꯨ ꯂꯩꯔꯝꯃꯤ ꯑꯍꯜ ꯑꯗꯨꯒꯤ ꯃꯅꯥꯎ ꯅꯨꯄꯥ ꯑꯃꯒ ꯂꯩ ꯁꯥꯒꯩꯗꯤ ꯄꯥꯡꯉꯝꯕꯝꯅꯤ ꯑꯍꯜ ꯑꯗꯨꯕꯨ ꯑꯄꯣꯛꯄ ꯈꯣꯏꯔꯝꯕꯗ ꯍꯩ ꯂꯧꯔꯨꯆꯣ ꯍꯥꯏꯗꯨꯅ ꯃꯍꯥꯛꯀꯤ ꯂꯣꯏꯅꯕꯤꯗꯨ ꯊꯥꯔꯛꯏ ꯍꯧꯅꯨꯕꯤꯗꯨꯅ ꯍꯩ ꯂꯩꯕ ꯊꯥꯔꯛꯄꯗ ꯍꯧꯅꯨꯕꯤ ꯑꯃꯅ ꯊꯩꯕꯣꯡ ꯑꯃ ꯄꯨꯔꯒ ꯌꯣꯟꯕ ꯆꯠꯂꯝꯃꯤ ꯊꯩꯕꯣꯡ ꯑꯗꯨ ꯌꯦꯡꯕꯗ ꯐꯖꯃꯟꯈ꯭ꯔꯗꯨꯅ ꯍꯅꯨꯕꯤꯗꯨꯅ ꯂꯥꯏꯗ ꯀꯠꯅꯕ ꯊꯩꯕꯣꯡꯗꯨ ꯂꯩꯔꯒ ꯄꯨꯔꯛꯂꯦ ꯊꯩꯕꯣꯡ ꯑꯗꯨ ꯎꯕꯗ ꯍꯅꯨꯕ ꯑꯍꯜ ꯑꯗꯨ ꯄꯨꯛꯅꯤꯡꯗ ꯅꯨꯡꯉꯥꯏꯕ ꯐꯥꯎꯏ ꯅꯨꯃꯤꯠ ꯑꯗꯨꯗ ꯃꯈꯣꯏꯒꯤ ꯑꯄꯣꯛꯄ ꯂꯥꯏ ꯑꯗꯨ ꯈꯣꯏꯔꯝꯂꯦ ꯊꯩꯕꯣꯡ ꯑꯗꯨ ꯈꯥꯏꯗꯣꯛꯇꯨꯅ ꯌꯦꯡꯕꯗ ꯃꯔꯨ ꯑꯃꯈꯛ ꯄꯥꯜꯂꯝꯃꯤ ꯍꯥꯏꯔꯤꯕ ꯍꯩ ꯑꯁꯦ ꯃꯑꯣꯡ ꯑꯃꯅꯤ ꯍꯥꯏꯗꯨꯅ ꯐꯨꯡꯒꯥ ꯂꯥꯏꯔꯨꯗ ꯇꯧꯔꯒ ꯐꯨꯝꯖꯤꯜꯂꯤ ꯊꯩꯕꯣꯡ ꯃꯔꯨ ꯑꯗꯨꯅ ꯁ꯭ꯔꯤ ꯒꯣꯕꯤꯟꯗꯅ ꯂꯦꯡꯁꯤꯟꯈ꯭ꯔ ꯃꯥꯜꯂꯦ ꯀꯨꯏꯗꯅ ꯃꯌꯣꯟ ꯆꯣꯡꯈꯠꯂꯛꯂꯦ ꯍꯅꯨꯕ ꯍꯅꯨꯕꯤ ꯑꯅꯤꯗꯨ ꯏꯉꯥꯡꯉꯥꯡꯅ ꯌꯦꯡꯅꯩ ꯃꯌꯣꯟꯗꯨ ꯊꯥꯗꯠꯂꯨꯔꯒ ꯌꯦꯡꯁꯤ ꯍꯥꯏꯗꯨꯅ ꯊꯅꯝꯂꯦ ꯅꯣꯡꯃꯒꯤ ꯖꯔ ꯆꯥꯎꯈꯠꯂꯛꯑꯦ ꯊꯩꯕꯣꯡ ꯑꯗꯨ ꯁꯨꯝ ꯆꯥꯎꯈꯠꯂꯛꯄꯗꯒꯤ ꯌꯨꯝꯗꯨꯗ ꯂꯩꯕ ꯌꯥꯗꯗꯨꯅ ꯍꯣꯡꯗꯣꯛꯅꯔꯦ ꯅꯣꯡꯃꯗꯤ ꯑꯍꯜ ꯑꯗꯨꯒꯤ ꯃꯃꯪꯗ ꯂꯝꯕꯣꯏꯕ ꯑꯃ ꯂꯥꯛꯂꯒ ꯍꯥꯏꯔꯝꯃꯤ ꯍꯦ ꯕꯩꯁꯅꯣꯞ ꯑꯍꯜ ꯅꯪꯒꯤ ꯊꯩꯕꯣꯡ ꯑꯁꯦ ꯂꯥꯏꯒꯤ ꯃꯁꯛꯅꯤ ꯃꯥꯡꯍꯟꯒꯅꯨ ꯄꯨꯖꯥ ꯇꯧꯔꯒ ꯂꯥꯠꯂꯨ ꯎ ꯑꯁꯤ ꯆꯥꯎꯔꯕ ꯃꯇꯝꯗ ꯅꯤꯡꯊꯧ ꯑꯃ ꯂꯥꯛꯀꯅꯤ ꯑꯗꯨꯒ ꯊꯩꯕꯣꯡ ꯑꯁꯤ ꯂꯥꯏ ꯑꯣꯏꯅ ꯁꯥꯔꯒ ꯂꯥꯠꯈꯤꯅꯤ ꯍꯥꯏꯔꯝꯃꯤ ꯃꯗꯨꯗꯒꯤ ꯑꯍꯜ ꯑꯅꯤꯗꯨ ꯅꯨꯡꯇꯤꯒꯤ ꯙꯨꯞ ꯊꯥꯎꯃꯩ ꯊꯥꯗꯨꯅ ꯂꯥꯠꯆꯩ ꯑꯍꯜ ꯑꯗꯨꯅ ꯁꯤꯔꯝꯗꯥꯏꯗ ꯃꯅꯥꯎ ꯅꯨꯄꯥꯗ ꯊꯩꯕꯣꯡꯒꯤ ꯋꯥ ꯄꯨꯝꯅꯃꯛ ꯁꯤꯟꯅꯔꯝꯃꯤ ꯃꯇꯧ ꯑꯁꯨꯝꯅ ꯁ꯭ꯔꯤ ꯒꯣꯕꯤꯟꯗꯅ ꯊꯩꯕꯣꯡ ꯑꯣꯏꯅ ꯍꯧꯔꯒ ꯃꯅꯥꯏꯕꯨ ꯉꯥꯏꯔꯒ ꯂꯩꯈꯤꯕꯅꯤ ꯅꯣꯡꯉꯥꯜꯂꯦ ꯅꯤꯡꯊꯧꯒꯤ ꯄ꯭ꯔꯁꯥꯗꯤ ꯁꯦꯕꯥ ꯂꯣꯏꯔꯗꯨꯅ ꯗꯔꯕꯥꯔꯗ ꯂꯦꯡꯊꯣꯔꯛꯂꯦ ꯄ꯭ꯔꯖꯥ ꯃꯟꯇ꯭ꯔꯤ ꯆꯣꯅ ꯐꯝꯂꯦ ꯅꯤꯡꯊꯧꯒꯤ ꯌꯥꯊꯪ ꯃꯇꯨꯡ ꯏꯟꯅ ꯖꯒꯣꯏ ꯁꯥꯔꯗꯨꯅ ꯏꯁꯩ ꯁꯛꯂꯗꯨꯅ ꯃꯪꯒꯜ ꯇꯧꯔꯕ ꯃꯇꯨꯡꯗ ꯇꯦꯈꯥꯎ ꯅꯤꯡꯊꯧꯅ ꯂꯥꯎꯈꯤ ꯇꯥꯎ ꯍꯦ ꯇꯦꯈꯥꯎ ꯄ꯭ꯔꯖꯥ ꯇꯦꯈꯥꯎ ꯄ꯭ꯔꯖꯥ ꯄꯨꯝꯅꯃꯛ ꯅꯤꯡꯊꯧ ꯚꯩꯒꯆꯟꯗ꯭ꯔ ꯁꯤ ꯃꯤ ꯅꯠꯇꯦ ꯗꯦꯕ ꯁꯛꯇꯤ ꯂꯩꯕꯅꯤ ꯚꯩꯒꯆꯟꯗ꯭ꯔꯅ ꯑꯁꯥꯝꯗ ꯂꯦꯡꯂꯛꯄꯁꯤꯗꯤ ꯂꯩꯕꯥꯛꯀꯤ ꯑꯣꯏꯅ ꯂꯥꯏꯕꯛ ꯐꯕꯅꯤ ꯑꯗꯨꯅ ꯅꯪꯅ ꯉꯝꯖꯕꯁꯤꯡ ꯃꯩꯇꯩ ꯅꯤꯡꯊꯧ ꯃꯍꯥꯛꯀꯤꯗꯃꯛ ꯏꯁꯣꯔꯗ ꯅꯤꯔꯔꯣ ꯁꯟꯙ꯭ꯌꯥ ꯑꯣꯏꯔꯛꯂꯕꯗ ꯗꯔꯕꯥꯔ ꯂꯣꯏꯔꯗꯨꯅ ꯂꯦꯡꯅꯈ꯭ꯔꯦ ꯃꯇꯥꯡ ꯑꯁꯤꯗ ꯚꯩꯒꯆꯟꯗ꯭ꯔ ꯅꯤꯡꯊꯧꯅ ꯇꯦꯈꯥꯎꯗ ꯁꯥꯃꯨ ꯐꯥꯕꯒꯤ ꯇꯥꯡꯀꯛ ꯑꯃ ꯊꯝꯖꯔꯤ ꯚꯩꯒꯆꯟꯗ꯭ꯔꯅ ꯃꯅꯤꯄꯨꯔꯗ ꯍꯜꯂꯛꯄ ꯚꯩꯒꯆꯟꯗ꯭ꯔ ꯇꯦꯈꯥꯎ ꯂꯩꯕꯥꯛꯇ ꯃꯇꯝ ꯈꯔ ꯂꯩꯔꯕ ꯃꯇꯨꯡꯗ ꯃꯅꯤꯄꯨꯔꯒꯤ
เป่าครั้งหนึ่งดูนะใจเดบก็บอกบรามหนะมากิมานักตัดสิบรามนะนิ่งเท่าหลักปกิมารัมหังีนิ่งเท่านะฮังกาลิกูเดฟไอ้นั่นแหละปากอาศัยอาศัยเดลัยจารักภาษีมาตั้งคุยรักเลยนิ่งเท่านะบุดีลูนะตาวดีมาสินะอวาบโกปดีโอยเดสักเดบันนาดีนิ่งเท่าคูบัมหันเจนะบัลลันต์เอาขี้หาย Adusu ay napande aduna Sri Guru Devana Manipur Moranga amukta lengbiraga aigi mama kelemba amukta themjin biu hayari ningthaugi phajaba wahai du jaya deba brahmana harauna yabiki numit aphaba ma yeng laga lakpana numit kharani moirang yaure numit aduda kelemba su darbar thoktuna praja mantri singapunna leminarami Jayadeva ubada Brahman oirama le haiduna taramna kaushali aduga hangla ilali basi Brahman malida kadai dagi leng lekpano Jayadeva na hai Maharaja aidi asam te khau dalai ba Brahman ni aigi aise namak ibungo Bhaiga Chandra na tharak pani naku namak yang thina basumde namaku nukhipam thui lagi nongdam dagi le mirei bakta siele do mana dhanma kaida bana te khawgi ningthau da namaku yamna luna tawdi hanaksu samu ngawa ma namak ningthau na phaduna kehanki adudagi te khaw praja punamak lai gumna mahaku seba tawdi maram asina he maharaj leipak asi di kanagi sunatte siraga loirabani aduna manipur ase namakta pithokrasi moirangsidana maharaj nungai na palo wafam asi maharaj na kari takpigani kelemba na harei agyana dut oina lengbirak tuna takpirak pa wafam asi tabada yamna hagasai adumna di oiraga Bhaiga Chandra Gaurasam masin manaudo aigidi atopa nate imakni aibu makhoina mama ama oibagi tawpham thokpa bebhadu tawde yamna phattabani aigi moirang lam asi yamna pi lam khara piu hairubada yamna thina haiduna kai pirakhibani hojiki aina dharma kaidabani na lebak ani situna pale mayamba Gaurasam su khangu thakta mangkhre Bhaiga Chandra su mana tawjabana mana phangjabani aina aibu mana halaga lokhiba natanadi lektum ama phawba piraroi Kelembagi arepa wafam asi taraba matungda Brahman su kelemba bu bidai piram laga tekhau dahan kre numit kharanigi matungda tekhau da thunglare darbar tauringa da Jayadeva Brahman thunglei Brahmanin yenglakpa ubada ngakbigani Brahman lenglakpa ubada taramna koksinduna phamale aduga Brahmana pau mathang tamlei Maharaj Bhaiga Chandra ingo nahakidamang makhan makha kaya haiduna kelembada tambani ai was taraba matungda mahana sumna harai lan tawraga lebak lokhiba natanadi Bhaiga Chandra da lektum ama phawba piroi haina chap yungduna lekre pawasi tabada sagadevana ningthausi pum chaure he Maharaj Bhaiga Chandra si thongna phakidraba he Maharaja Bhaiga Chandra yamna ꯐꯠꯈꯤꯗ꯭ꯔꯕ ꯈꯦꯂꯦꯝꯕꯅꯤ ꯂꯦꯝꯅ ꯇꯣꯛꯂꯣꯏꯁꯤ ꯑꯩꯒꯤ ꯇꯦꯡꯒꯣꯜ ꯑꯊꯧꯕ ꯈꯨꯠꯂꯥꯏ ꯄꯥꯏꯕ ꯁꯤꯐꯥꯏ 9,000 ꯂꯩ ꯅꯣꯡꯃꯩ ꯊꯥꯡꯗ ꯇꯥꯗ ꯃꯄꯥ ꯂꯩꯇꯕ ꯇꯦꯡꯒꯣꯜꯅꯤ ꯃꯁꯤ ꯄꯨꯔꯒ ꯅꯣꯡꯂꯩꯒꯨꯝꯅ ꯄꯥꯏꯔꯒ ꯃꯣꯏꯔꯥꯡ ꯌꯧꯈ꯭ꯔꯦ ꯂꯥꯡꯃꯩ ꯆꯥꯛꯄꯒꯨꯝꯅ ꯃꯣꯏꯔꯥꯡ ꯇꯨꯝꯍꯜꯂꯨꯔꯣ ꯇꯦꯈꯥꯎ ꯅꯤꯡꯊꯧꯁꯤꯒꯤ ꯋꯥ ꯇꯥꯕꯗ Bhaiga Chandra ꯅꯤꯡꯊꯧꯅ ꯄꯦꯜꯂꯗꯨꯅ ꯍꯥꯏꯔꯛꯏ ꯍꯦ ꯃꯔꯨꯞ ꯅꯍꯥꯛꯀꯤ ꯋꯥꯍꯩ ꯇꯥꯕꯗ ꯑꯩꯕꯨ ꯄꯣꯛꯄ ꯏꯄꯥꯃꯛꯅꯤ ꯈꯜꯂꯦ ꯑꯗꯨꯕꯨ ꯑꯩ ꯃꯅꯤꯄꯨꯔ ꯊꯥꯗꯣꯛꯄꯁꯤ ꯀꯨꯏꯔꯦꯗ ꯄ꯭ꯔꯖꯥꯅ ꯅꯨꯡꯁꯤꯔꯝꯈꯤꯒꯗ꯭ꯔꯥ ꯈꯪꯕ ꯉꯝꯗ꯭ꯔꯦ ꯑꯩꯅ ꯑꯃꯨꯛꯇꯪ ꯆꯠꯂꯒ ꯅꯨꯄꯤ ꯑꯉꯥꯡꯒꯤ ꯃꯋꯥ ꯇꯥꯔꯨꯈꯤꯒꯦ ꯃꯈꯣꯏꯅ ꯑꯩꯕꯨ ꯅꯨꯡꯁꯤꯔꯝꯗ꯭ꯔꯕꯗꯤ ꯂꯥꯟ ꯇꯧꯔꯨꯔꯕꯁꯨ ꯑꯐꯕ ꯑꯣꯏꯔꯣꯏ ꯑꯗꯨꯅ ꯏꯇꯣꯝꯇ ꯆꯠꯀꯦ ꯀꯅꯥꯃꯠꯇ ꯂꯣꯏꯅꯔꯣꯏ ꯑꯐ ꯐꯠꯇ ꯄꯥꯎ ꯂꯧꯔꯒ ꯌꯥꯝꯅ ꯊꯨꯅ ꯍꯜꯂꯛꯀꯦ ꯑꯗꯨꯅ ꯃꯌꯥꯝ ꯑꯃꯨꯛ ꯋꯥ ꯇꯥꯟꯅꯔꯁꯤ ꯑꯁꯤ ꯍꯥꯏꯔꯒ ꯗꯔꯕꯥꯔ ꯑꯗꯨ ꯀꯥꯏꯅꯈꯤ ꯅꯨꯃꯤꯠ ꯅꯤꯅꯤ ꯍꯨꯝꯅꯤꯒꯤ ꯃꯇꯨꯡꯗ Bhaiga Chandra ꯐꯤꯖꯦꯠ ꯂꯥꯡꯗꯨꯅ ꯖꯇ꯭ꯔꯥ ꯇꯧꯔꯛꯂꯦ
ꯅꯤꯡꯊꯧꯅ ꯊꯣꯟꯕ ꯐꯤꯖꯦꯠꯇꯨ ꯈꯣꯡꯖꯥꯏꯒꯤ ꯐꯤꯖꯦꯠꯅꯤ ꯃꯁꯝꯗꯨ ꯕꯦꯅꯤ ꯂꯣꯜꯂꯤ ꯀꯣꯌꯦꯠ ꯌꯦꯜꯂꯤ ꯅꯥꯗ ꯅꯣꯡꯊ꯭ꯔꯩ ꯌꯥꯜꯂꯤ ꯄꯥꯐꯣꯏ ꯇꯨꯝꯁꯠꯅꯆꯤꯡꯕ ꯂꯤꯛ ꯑꯣꯏꯅ ꯉꯛꯇ ꯁꯤꯔꯤ ꯄꯥꯝꯕꯣꯝ ꯌꯥꯎꯗꯕ ꯐꯨꯔꯤꯠ ꯂꯤꯠꯂꯤ ꯅꯪꯒꯟꯗ ꯁꯝ ꯑꯃ ꯌꯥꯜꯂꯤ ꯇꯥ ꯄꯥꯛꯄ ꯑꯃ ꯄꯥꯏ ꯃꯤꯅ ꯍꯧꯒꯠꯅꯗ꯭ꯔꯤꯉꯩꯗ ꯒꯣꯕꯤꯟꯗꯕꯨ ꯅꯤꯡꯁꯤꯡꯗꯨꯅ ꯖꯇ꯭ꯔꯥ ꯇꯧꯔꯛꯄꯅꯤ ꯆꯤꯡꯁꯥꯡ ꯂꯥꯛꯄꯗ ꯈꯣꯡꯖꯥꯏꯅ ꯃꯩꯇꯩꯂꯣꯟ ꯉꯥꯡꯕꯗꯨ ꯇꯝꯂꯒ ꯂꯃꯥꯡꯗꯣꯡ ꯌꯧꯔꯛꯂꯦ ꯂꯥꯛꯄꯅ ꯂꯃꯥꯡꯗꯣꯡ ꯌꯧꯔꯛꯂꯦ ꯂꯥꯛꯄꯅ ꯂꯃꯥꯡꯗꯣꯡ ꯌꯧꯔꯛꯂꯦ ꯂꯃꯥꯡꯗꯣꯡꯒꯤ ꯀꯩꯊꯦꯜ ꯃꯆꯤ ꯑꯃꯗ ꯄꯣꯠ ꯌꯣꯟꯕ ꯁꯥꯗꯨꯅ ꯇꯥꯗꯨꯅ ꯂꯩꯕꯥꯛꯇ ꯌꯨꯡꯂꯒ ꯁꯝ ꯑꯗꯨ ꯃꯅꯥꯛꯇ ꯊꯝꯂꯒ ꯂꯩꯕꯥꯛ ꯄ꯭ꯔꯖꯥ ꯀꯔꯤ ꯉꯥꯡꯅꯕꯅꯣ ꯍꯥꯏꯕꯗꯨ ꯇꯥꯒꯗꯕꯒꯤ ꯐꯝꯗꯨꯅ ꯂꯩꯔꯦ ꯃꯇꯝ ꯑꯗꯨꯗ ꯀꯩꯊꯦꯜ ꯃꯇꯝ ꯑꯣꯏꯔꯛꯂꯕꯗ ꯀꯩꯊꯦꯜꯗꯨ ꯃꯤꯅ ꯄꯩꯔꯔꯦ ꯚꯩꯒꯆꯟꯗ꯭ꯔꯁꯨ ꯃꯌꯥꯝꯗꯨꯒꯤ ꯃꯔꯛꯇ ꯇꯨꯃꯤꯟꯅ ꯐꯝꯗꯨꯅ ꯂꯩꯔꯦ ꯀꯩꯊꯦꯜ ꯀꯥꯕꯤ ꯅꯨꯄꯤꯁꯤꯡ ꯑꯗꯨꯅ ꯅꯤꯡꯊꯧꯗ ꯌꯦꯡꯂꯒ ꯇꯨꯃꯤꯟꯅ ꯍꯥꯏꯅꯔꯛꯏ ꯃꯁꯤꯗ ꯐꯝꯂꯤꯕ ꯈꯣꯡꯖꯥꯏ ꯅꯨꯄꯥ ꯑꯁꯤ ꯑꯣꯟꯊꯣꯛꯅ ꯅꯨꯡꯁꯤꯈ꯭ꯔꯦꯗ ꯋꯥꯗꯨ ꯆꯥꯕꯗ ꯑꯍꯜ ꯑꯣꯏꯔꯕꯤ ꯅꯨꯄꯤ ꯑꯃꯅ ꯃꯄꯤ ꯇꯔꯪ ꯇꯔꯪ ꯆꯦꯜꯂꯒ ꯍꯥꯏꯔꯛꯏ ꯌꯦꯡꯉꯨꯅꯦ ꯏꯅꯥꯎꯁꯥ ꯃꯁꯤꯗ ꯐꯝꯂꯤꯕ ꯍꯥꯎ ꯄꯥꯈꯪ ꯑꯁꯦ ꯃꯍꯥꯛ ꯎꯔꯒ ꯑꯩꯈꯣꯏꯒꯤ ꯃꯅꯤꯄꯨꯔꯒꯤ ꯅꯤꯡꯊꯧ ꯚꯩꯒꯆꯟꯗ꯭ꯔ ꯅꯤꯡꯁꯤꯡꯂꯛꯏꯗꯣ ꯂꯥꯏꯕꯛ ꯇꯥꯕ ꯃꯃꯤꯠ ꯇꯥꯕ ꯃꯥꯏꯊꯣꯡ ꯄꯨꯝꯅꯃꯛ ꯚꯩꯒꯆꯟꯗ꯭ꯔ ꯍꯦꯛ ꯃꯥꯜꯂꯤꯗ ꯑꯣꯟꯊꯣꯛꯄꯅꯤ ꯏꯕꯨꯡꯉꯣꯗꯤ ꯑꯋꯥꯒꯤ ꯂꯥꯟ ꯀꯥꯏꯕꯗ ꯃꯤꯔꯩꯕꯥꯛꯇ ꯆꯦꯟꯈ꯭ꯔꯦꯗꯣ ꯏꯕꯨꯡꯉꯣꯒꯤ ꯐꯖꯕ ꯁꯛꯐꯝꯗꯨ ꯎꯗꯕ ꯆꯍꯤ ꯌꯥꯝꯈ꯭ꯔꯦꯗ ꯏꯕꯨꯡꯉꯣꯗꯨ ꯑꯃꯨꯛ ꯍꯜꯂꯛꯇꯨꯅ ꯃꯅꯤꯄꯨꯔꯗ ꯄꯥꯜꯂꯛꯈꯤꯗ꯭ꯔꯥ ꯍꯥꯏꯅ ꯁꯣꯜꯂꯤ ꯁꯣꯜꯂꯗꯨꯅ ꯍꯥꯎ ꯄꯥꯈꯪ ꯑꯗꯨꯒꯤ ꯃꯅꯥꯛꯇ ꯆꯪꯂꯛꯂꯒ ꯍꯥꯏꯔꯛꯏ ꯍꯦ ꯍꯥꯎ ꯄꯥꯈꯪ ꯅꯪ ꯎꯕꯗ ꯑꯩꯈꯣꯏ ꯅꯤꯡꯊꯧ ꯚꯩꯒꯆꯟꯗ꯭ꯔꯕꯨ ꯅꯤꯡꯁꯤꯡꯂꯛꯏ ꯅꯪꯕꯨ ꯀꯗꯥꯏꯗꯒꯤ ꯂꯥꯛꯄꯅꯣ ꯑꯔꯦꯞꯄ ꯈꯪꯅꯤꯡꯉꯤꯗ ꯋꯥꯍꯪꯁꯤꯡ ꯑꯁꯤ ꯍꯥꯏꯕ ꯂꯣꯏꯐꯥꯠꯇ꯭ꯔꯤꯉꯩꯗ ꯑꯍꯜꯗꯨꯅ ꯀꯞꯄꯤ ꯅꯍꯥ ꯑꯣꯏꯕꯁꯤꯡ ꯑꯗꯨꯁꯨ ꯚꯩꯒꯆꯟꯗ꯭ꯔꯕꯨ ꯌꯦꯡꯂꯒ ꯄꯤ ꯇꯥꯅ ꯀꯞꯄꯤ ꯑꯃꯅ ꯍꯥꯏ ꯚꯩꯒꯆꯟꯗ꯭ꯔ ꯅꯤꯡꯊꯧꯗꯨ ꯀꯗꯣꯝꯗ ꯆꯠꯈ꯭ꯔꯕꯅꯣ ꯊꯥꯒꯨꯝꯅ ꯐꯖꯕ ꯃꯥꯏꯊꯣꯡꯅꯤ ꯃꯍꯥꯛꯀꯤ ꯃꯥꯏꯊꯣꯡꯗꯨ ꯀꯥꯎꯕ ꯌꯥꯗꯦ ꯎꯈꯤꯗꯕ ꯀꯨꯏꯔꯦ ꯃꯌꯥꯝꯅ ꯉꯥꯡꯅꯔꯤꯕ ꯋꯥꯗꯨ ꯚꯩꯒꯆꯟꯗ꯭ꯔ ꯇꯥꯏ ꯑꯗꯨꯗꯒꯤ ꯅꯨꯡꯉꯥꯏꯇ꯭ꯔ ꯃꯥꯜꯂꯦ ꯅꯨꯄꯤꯁꯤꯡꯗꯨ ꯚꯩꯒꯆꯟꯗ꯭ꯔꯒꯤ ꯃꯅꯥꯛ ꯇꯝꯅ ꯆꯪꯁꯤꯜꯂꯛꯇꯨꯅ ꯍꯪꯂꯛꯏ ꯍꯦ ꯄꯥꯈꯪ ꯏꯆꯥ ꯄꯥꯈꯪ ꯅꯄꯥꯡꯗꯤ ꯀꯗꯥꯏꯗ ꯂꯩꯍꯧꯔꯦ ꯚꯩꯒꯆꯟꯗ꯭ꯔꯅ ꯈꯨꯝꯂꯛꯏ ꯑꯩꯈꯣꯏ ꯏꯃꯥꯈꯣꯏ ꯑꯩꯒꯤ ꯏꯄꯥꯡ ꯇꯨꯡꯗ ꯂꯥꯛꯍꯧꯔꯤ ꯚꯩꯒꯆꯟꯗ꯭ꯔꯒꯤ ꯋꯥꯗꯨ ꯇꯥꯕꯗ ꯑꯁꯦꯡꯕ ꯍꯥꯎ ꯑꯣꯏꯔꯕꯣꯏ ꯅꯤꯡꯈ꯭ꯔꯦ ꯃꯌꯥꯝꯒꯤ ꯋꯥꯗꯨ ꯇꯥꯕꯗ ꯚꯩꯒꯆꯟꯗ꯭ꯔꯅ ꯈꯜꯂꯤ ꯃꯅꯤꯄꯨꯔꯒꯤ ꯄ꯭ꯔꯖꯥ ꯑꯩꯕꯨ ꯀꯥꯎꯗꯤ ꯀꯥꯎꯔꯝꯗ꯭ꯔꯤꯕꯣꯏꯔꯦ ꯅꯨꯃꯤꯠꯇꯤ ꯇꯥꯁꯤꯜꯂꯛꯂꯦ ꯑꯍꯤꯡꯗꯤ ꯀꯗꯥꯏꯗ ꯇꯨꯝꯁꯤꯒꯦ ꯂꯩꯁꯤꯒꯦ ꯃꯇꯝꯗꯨꯗ ꯃꯅꯥꯏ ꯒꯣꯄꯤꯆꯟꯗ꯭ꯔ ꯄꯟꯗꯤꯠꯁꯨ ꯅꯤꯡꯁꯤꯡꯂꯛꯏ ꯃꯅꯥꯏꯒ ꯎꯅꯅꯤꯡꯗꯨꯅ ꯂꯃꯥꯡꯗꯣꯡꯗꯒꯤ ꯅꯤꯡꯊꯧꯈꯣꯡ ꯇꯥꯟꯅ ꯀꯨꯝꯂꯛꯂꯤ ꯃꯅꯥꯏꯒꯤ ꯁꯨꯃꯥꯡꯗ ꯂꯦꯞꯂꯒ ꯇꯥꯗꯨ ꯌꯨꯡꯁꯤꯜꯂꯒ ꯈꯣꯡꯖꯥꯏꯒꯤ ꯈꯣꯟꯖꯦꯜꯗ ꯀꯧꯔꯛꯏ ꯏꯄꯥꯊꯧ ꯑꯉꯣꯝ ꯒꯣꯄꯤꯆꯟꯗ꯭ꯔ ꯂꯩꯕꯔꯣ ꯒꯣꯄꯤꯆꯟꯗ꯭ꯔ ꯏꯃꯨꯡꯗ ꯇꯥꯏ ꯑꯃꯨꯛꯀꯁꯨ ꯀꯧꯔꯛꯏ ꯒꯣꯄꯤꯆꯟꯗ꯭ꯔꯅ ꯈꯜꯂꯤ ꯀꯅꯥ ꯑꯣꯏꯔꯤꯒꯕ ꯑꯍꯤꯡ ꯑꯁꯤꯗ ꯑꯩꯕꯨ ꯊꯣꯔꯛꯎ ꯀꯧꯔꯤꯕꯁꯦ ꯈꯣꯟꯖꯦꯜ ꯑꯁꯤ ꯇꯥꯕꯗ ꯑꯩꯒꯤ ꯊꯃꯣꯏꯁꯤ ꯊꯨꯛ ꯂꯥꯎꯏꯀꯣ ꯈꯜꯂꯤꯉꯩꯗ ꯑꯃꯨꯛꯀꯁꯨ ꯀꯧꯔꯛꯏ ꯏꯄꯥꯊꯧ ꯒꯣꯄꯤꯆꯟꯗ꯭ꯔ ꯂꯩꯕꯔꯣ ꯂꯩꯔꯕꯗꯤ ꯑꯃꯨꯛꯇ ꯃꯄꯥꯟꯗ ꯊꯣꯛꯄꯤꯁꯦ ꯄꯟꯗꯤꯠꯅ ꯈꯜꯂꯤ ꯀꯧꯔꯤꯕ ꯈꯣꯟꯖꯦꯜꯁꯦ ꯚꯩꯒꯆꯟꯗ꯭ꯔꯒꯤ ꯈꯣꯟꯐꯝ ꯃꯥꯟꯈ꯭ꯔꯦꯗ ꯇꯥꯈꯤꯒꯦ ꯈꯜꯂꯤꯉꯩꯗ ꯑꯃꯨꯛꯁꯨ ꯀꯧꯔꯛꯏ ꯃꯥꯟꯗꯤ ꯃꯥꯜꯂꯤꯗ ꯀꯅꯥ ꯑꯣꯏꯔꯤꯕꯅꯣ ꯍꯥꯏꯗꯨꯅ ꯃꯩꯔꯥ ꯑꯃ ꯄꯥꯏꯔꯒ ꯃꯄꯥꯟꯗ ꯊꯣꯛꯂꯤ ꯑꯍꯤꯡ ꯑꯣꯏꯕꯅ ꯃꯨꯟꯅꯗꯤ ꯎꯕ ꯉꯝꯗ꯭ꯔꯦ ꯗꯥꯔꯤꯗ ꯂꯦꯞꯂꯒ ꯀꯅꯥꯅꯣ ꯍꯪꯉꯤ ꯚꯩꯒꯆꯟꯗ꯭ꯔꯅ ꯏꯄꯥꯊꯧ ꯑꯩ ꯈꯣꯡꯖꯥꯏꯅꯦ ꯀꯩꯊꯦꯜ ꯀꯥꯔꯛꯄꯗ ꯏꯄꯥꯡꯁꯨ ꯀꯥꯏꯅꯈ꯭ꯔꯦ ꯍꯟꯕꯁꯨ ꯂꯝꯕꯤ ꯎꯗ꯭ꯔꯦ ꯉꯁꯤꯗꯤ ꯏꯄꯥꯒꯤ ꯃꯥꯡꯒꯣꯜ ꯃꯆꯤ ꯑꯁꯤꯗ ꯑꯩꯕꯨ ꯂꯩꯍꯟꯕꯤꯌꯣ ꯅꯣꯡꯉꯥꯜꯂꯒ ꯏꯈꯨꯟꯗ ꯀꯥꯈꯤꯒꯦ ꯒꯣꯄꯤꯆꯟꯗ꯭ꯔꯅ ꯍꯥꯏ ꯑꯩꯒꯤ ꯏꯕꯨꯡꯉꯣ ꯚꯩꯒꯆꯟꯗ꯭ꯔꯒꯤ ꯈꯣꯟꯐꯝ ꯃꯥꯟꯈ꯭ꯔꯦꯗꯀꯣ ꯅꯤꯡꯊꯧꯅ ꯍꯥꯏ ꯑꯩꯗꯤ ꯈꯣꯡꯖꯥꯏꯅꯦ ꯀꯅꯥ ꯃꯥꯜꯂꯨꯕꯅꯣ ꯄꯟꯗꯤꯠꯅ ꯃꯩꯔꯥꯗꯨ ꯄꯨꯁꯤꯟꯗꯨꯅ ꯌꯦꯡꯕꯗꯗꯤ ꯚꯩꯒꯆꯟꯗ꯭ꯔ ꯑꯣꯏꯔꯝꯂꯦ ꯈꯣꯡꯖꯥꯏꯒꯤ ꯐꯤꯖꯦꯠ ꯁꯦꯠꯇꯨꯅ ꯂꯥꯛꯄꯅꯤ ꯈꯪꯂꯦ ꯃꯄꯨ ꯃꯅꯥꯏ ꯑꯅꯤ ꯀꯣꯟꯅꯗꯨꯅ ꯀꯞꯃꯤꯟꯅꯔꯦ ꯃꯅꯥꯏꯒꯤꯗ ꯃꯤ ꯈꯪꯍꯟꯗꯅ ꯅꯨꯃꯤꯠ ꯍꯨꯝꯅꯤ ꯂꯩꯈꯤ ꯃꯗꯨꯗ ꯄꯟꯗꯤꯠꯅ ꯚꯩꯒꯆꯟꯗ꯭ꯔꯒꯤ ꯑꯅꯧꯕ ꯃꯤꯡ ꯆꯤꯡꯊꯪ ꯈꯣꯝꯕ ꯍꯥꯏꯅ ꯊꯣꯜꯂꯒ ꯑꯚꯤꯁꯦꯛ ꯇꯧꯈꯤ ꯑꯃꯨꯛ ꯍꯟꯅ ꯀꯣꯛꯊꯣꯛ ꯆꯥꯝꯊꯣꯛꯇꯅ ꯑꯃꯨꯛꯀ ꯂꯪꯍꯟꯕ ꯍꯥꯏꯕ ꯇꯥꯔꯦ
ꯃꯔꯤꯅꯤ ꯅꯣꯡꯉꯥꯜꯂꯝꯗꯥꯏ ꯌꯧꯔꯒ ꯅꯤꯡꯊꯧ ꯈꯣꯡꯁꯥꯜꯂꯛꯏ ꯆꯤꯡꯁꯥꯡ ꯂꯥꯛꯄꯅ ꯅꯨꯃꯤꯠ ꯈꯔꯅꯤ ꯇꯦꯈꯥꯎ ꯌꯧꯔꯦ ꯁꯔꯒꯗꯦꯕꯒ ꯋꯥꯔꯤ ꯄꯨꯝꯅꯃꯛ ꯁꯥꯟꯅꯔꯦ ꯇꯨꯡꯗ ꯁꯔꯒꯗꯦꯕꯒ ꯇꯥꯟꯅꯔꯒ ꯃꯣꯏꯔꯥꯡꯗ ꯂꯥꯟ ꯇꯧꯔꯨꯅꯕ ꯊꯧꯔꯥꯡ ꯇꯧꯔꯦ ꯁꯒꯣꯜ ꯄꯥꯎ ꯆꯦꯟꯈ꯭ꯔꯦ ꯇꯦꯈꯥꯎ ꯅꯤꯡꯊꯧꯅ ꯕꯩꯒꯆꯟꯗ꯭ꯔꯗ ꯍꯥꯏꯔꯛꯏ ꯍꯦ ꯃꯔꯨꯞ ꯑꯩꯒꯤ ꯇꯦꯡꯒꯣꯜ ꯁꯤꯐꯥꯏ 1,600 ꯄꯨꯔꯣ ꯃꯣꯏꯔꯥꯡ ꯅꯤꯡꯊꯧꯗ ꯍꯪꯒꯠꯂꯨꯔꯣ ꯍꯥꯏꯗꯨꯅ ꯕꯤꯗꯥꯏ ꯇꯧꯅꯔꯦ ꯇꯦꯈꯥꯎꯒꯤ ꯇꯦꯡꯒꯣꯜ ꯂꯥꯃꯤ ꯄꯨꯔꯒ ꯃꯅꯤꯄꯨꯔꯗ ꯊꯣꯔꯛꯇꯨꯅ ꯃꯣꯏꯔꯥꯡꯒꯤ ꯂꯥꯃꯤ ꯃꯌꯥꯝ ꯇꯥꯟꯈꯥꯏꯔꯦ ꯂꯥꯟꯗ ꯈꯦꯂꯦꯝꯕ ꯅꯤꯡꯊꯧ ꯄꯨꯟꯁꯤ ꯂꯣꯡꯈ꯭ꯔꯦ ꯕꯩꯒꯆꯟꯗ꯭ꯔ ꯍꯥꯟꯅꯒꯨꯝꯅ ꯃꯅꯤꯄꯨꯔꯒꯤ ꯅꯤꯡꯊꯧ ꯑꯣꯏꯗꯨꯅ ꯄꯥꯟꯈꯤ ꯃꯇꯥꯡ ꯑꯁꯤꯗ ꯕꯩꯒꯆꯟꯗ꯭ꯔꯅ ꯁꯥꯃꯨ ꯐꯥꯕꯒꯤ ꯇꯥꯡꯀꯛ ꯑꯁꯤ ꯂꯣꯏꯁꯤꯟꯖꯔꯦ ꯄꯨꯝꯅꯃꯛꯄꯨ ꯈꯣꯏꯔꯝꯖꯔꯤ 이마부츠 구름자리 이마나 로이나바 ngasi 이마지 마락타디 kitang warakpa male ima wabra khitang wage tawre adayda aina lai amuk khoirame Baigacandrana khꯣꯏꯔꯝꯕ ꯑꯗꯨꯃꯥꯏꯅ ꯑꯗꯣ ꯉꯁꯤꯗꯤ ꯃꯁꯤꯒꯤ ꯋꯥꯔꯤꯁꯤ ꯂꯣꯏꯁꯜꯂꯦ ꯌꯥꯝ ꯅꯨꯡꯉꯥꯏꯔꯦ ꯑꯗꯨꯒ ꯑꯩꯈꯣꯏꯅ ꯏꯕꯤꯔꯛꯏꯕ ꯑꯩꯈꯣꯏꯒꯤ ꯂꯥꯏꯔꯤꯛꯁꯤꯕꯨ ꯄꯤꯕꯤꯔꯛꯄ ꯑꯗꯨꯒ ꯑꯩꯈꯣꯏꯗ ꯏꯕꯤꯔꯒ ꯑꯩꯈꯣꯏꯗ ꯁꯦꯌꯔ ꯇꯧꯕꯤꯕꯁꯦ ꯄꯥꯕꯨꯡ ꯊꯥꯡꯖꯝ ꯗꯁꯔꯊꯀꯤ ꯃꯥꯒꯤ ꯄꯤꯛꯆꯔ ꯑꯃꯇꯪ ꯁꯦꯌꯔ ꯇꯧꯖꯒꯦ ꯄꯥꯕꯨꯡꯕꯨ ꯑꯩꯈꯣꯏ ꯃꯌꯥꯝ ꯈꯨꯔꯨꯝꯃꯤꯟꯅꯁꯤ ꯄꯥꯕꯨꯡꯅ ꯁꯨꯃꯥꯏꯅ ꯃꯇꯝ ꯆꯪꯅ ꯏꯕꯤꯔꯀꯥꯟꯗ ꯑꯩꯈꯣꯏ ꯃꯌꯥꯝꯗ ꯁꯦꯌꯔ ꯇꯧꯕꯤꯕꯅꯤ ꯑꯗꯣ ꯑꯩꯅ ꯄꯥꯕꯨꯡꯒꯤ ꯃꯥꯒꯤ ꯄꯤꯛꯆꯔ ꯑꯗꯨꯒ ꯐꯣꯇꯣꯁꯤ ꯊꯤꯕ ꯀꯥꯟꯗ ꯏꯟꯇꯔꯚꯤꯌꯨ ꯑꯃ ꯂꯩꯔꯝꯃꯤ ꯑꯗꯣ ꯃꯁꯤ ꯑꯃꯇꯪ ꯌꯦꯡꯈꯠꯄꯤꯌꯨ 마다고 야더버잖아 그때는 정말 하고 아두기 단지 짜다 소르기 세일이고 소르시기 아니면 왕지 잡마는다 하이브시다 저거 구루 시리 그리스도 자이테나 마하프로부 코론자이 아니 소르보다 프로부 시리니 자는도 코론자이 जय जय श्री चैतन्य जय नित्यानंद श्री अद्वैताचार्य बुसु हन खोरमजै अदुगी तुंगदा श्री गौरांगबु नुसिबिबा गौरभक्तवृंदबु हन खोरमजै सुमाइना सैहौसिना सुमाइना नेमताकना हौहिरजाबु ओजासिंगना पादमि ꯑꯗꯨꯅ ꯑꯩꯈꯣꯏꯅ ꯄꯥꯕꯨꯡꯒꯤ ꯁꯤ ꯑꯩꯈꯣꯏ ꯐꯣꯟꯗ ꯋꯥꯔꯤ ꯁꯥꯖꯔꯦ ꯑꯗꯨꯒ ꯄꯥꯕꯨꯡꯁꯤ ꯑꯩꯈꯣꯏ ꯃꯌꯥꯝꯗ ꯇꯥꯛꯄꯤꯅꯕꯒꯤꯗꯃꯛꯇ ꯑꯩꯈꯣꯏꯅ ꯄꯥꯕꯨꯡꯗ ꯅꯤꯖꯕꯅꯦ ꯑꯗꯨꯒꯤ ꯀꯣꯑꯣꯔꯗꯤꯅꯦꯁꯟ ꯇꯧꯖꯔꯤ ꯑꯗꯨꯒ ꯄꯥꯕꯨꯡꯁꯤ ꯍꯧꯖꯤꯛ ꯂꯥꯏꯔꯤꯛ ꯏꯕꯁꯦ 55 ꯂꯥꯏꯔꯤꯛ ꯏꯔꯦ ꯍꯥꯏ ꯃꯥꯅ ꯑꯗꯨꯒ ꯁ꯭ꯄꯤꯔꯤꯆꯨꯋꯦꯂꯤꯇꯤ ꯑꯗꯒꯤ ꯁ꯭ꯄꯤꯔꯤꯆꯨꯋꯦꯜꯒꯤ ꯃꯔꯝꯗ ꯍꯥꯏꯕꯗꯤ ꯑꯩꯈꯣꯏ ꯃꯅꯤꯄꯨꯔꯒꯤ ꯔꯦꯂꯦꯚꯦꯟꯠ ꯑꯣꯏꯅ ꯑꯗꯨꯗ ꯐꯣꯀꯁ ꯇꯧꯕ ꯑꯗꯨꯅ ꯄꯥꯕꯨꯡꯒ ꯋꯥꯔꯤ ꯁꯥꯟꯅꯕ ꯌꯥꯝꯅ ꯅꯨꯡꯉꯥꯏ ꯑꯗꯨ ꯀꯣꯑꯣꯔꯗꯤꯅꯦꯠ ꯇꯧꯖꯔꯀꯥꯟꯗ ꯑꯩꯈꯣꯏ ꯃꯌꯥꯝ ꯑꯃꯨꯛ ꯄꯥꯎ ꯍꯥꯏꯖꯔꯛꯀꯦ ꯑꯗꯒꯤ ꯏꯃꯥ ꯑꯩꯅ ꯃꯁꯤꯒ ꯔꯦꯂꯦꯚꯦꯟꯠ ꯑꯣꯏꯕ ꯄꯤꯛꯆꯔ ꯈꯤꯇꯪ ꯁꯦꯌꯔ ꯇꯧꯖꯒꯦꯀꯣ tawbishi ꯁꯤꯗꯩꯁꯤꯗ ꯑꯩꯅ ꯄꯨꯈꯠꯆꯔꯤꯕ ꯄꯤꯛꯆꯔꯁꯤ ꯐꯨꯡꯒꯥ ꯋꯥꯔꯤ ꯍꯥꯏꯔꯤꯕ ꯄꯦꯖꯁꯤꯅ ꯁꯦꯌꯔ ꯇꯧꯕꯅꯦ ꯑꯗꯣ ꯑꯩꯈꯣꯏꯅ ꯁꯥꯃꯨ ꯐꯥꯕꯒꯤ ꯋꯥꯔꯤꯁꯤ ꯏꯃꯥꯅ ꯑꯩꯈꯣꯏ ꯃꯌꯥꯝꯗ ꯄꯥꯕꯤꯕꯒꯤ ꯃꯇꯨꯡ ꯏꯟꯅ ꯑꯩꯈꯣꯏꯅ ꯔꯦꯐꯔꯦꯟꯁ ꯇꯧꯖꯕ ꯀꯥꯟꯗ ꯑꯩꯈꯣꯏꯅ ꯑꯩꯈꯣꯏꯒꯤ ꯈ꯭ꯋꯥꯏꯔꯝꯕꯟ ꯕꯖꯥꯔꯗ ꯃꯌꯥꯝꯅꯁꯨ ꯎꯕꯤꯔꯝꯒꯅꯤ ꯑꯗꯨꯗ ꯁꯥꯃꯨꯒꯤ ꯁ꯭ꯇꯦꯆꯨ ꯂꯩꯕꯗꯣ ꯃꯁꯤꯁꯤ ꯑꯃꯨꯛꯇꯪ ꯑꯩ ꯃꯁꯤꯁꯤꯒꯤ ꯁꯥꯕꯁꯦ ꯃꯁꯤ ꯄꯨꯝꯅꯃꯛꯅ ꯃꯁꯤ ꯌꯦꯡꯕꯤꯌꯨ ꯑꯗꯨꯒ ꯃꯁꯤ ꯁꯥꯕꯤꯔꯝꯕ ꯃꯥꯒꯤ ꯀꯩꯅꯣꯁꯦ ꯑꯥꯔꯇꯤꯁꯁꯦ ꯃꯥꯒꯤ ꯃꯃꯤꯡꯁꯤ ꯁ꯭ꯀꯜꯞꯆꯔꯁꯦ ꯕꯦꯇꯣꯝꯕꯤ ꯀꯧꯏ ꯍꯥꯏ ꯑꯗꯨꯒ ꯃꯥꯁꯤ ꯆꯍꯤ 3 ꯆꯪꯉꯦ ꯍꯥꯏ ꯃꯁꯤꯒꯤ ꯁ꯭ꯇꯦꯆꯨꯁꯦ ꯁꯥꯕꯗ ꯑꯗꯨꯒ ꯁꯥꯈꯤꯕꯁꯦ 1956ꯗ ꯁꯥꯔꯀꯥꯟꯗ 1959ꯗ ꯀꯝꯄ꯭ꯂꯤꯠ ꯇꯧꯕ ꯑꯗꯨꯒ ꯃꯗꯨꯗ ꯆꯪꯈꯤꯕ ꯃꯦꯇꯤꯔꯤꯌꯦꯜꯁꯤꯡꯁꯦ ꯑꯗꯨꯗ ꯁꯤꯃꯦꯟꯠ ꯕꯦꯒ 10
adagi steel bar approximately 400 kg adagi sand 2 truckload amai tawrakanda ꯁꯥꯒꯤꯕꯅꯤ ꯍꯥꯏꯅ ꯍꯥꯏꯔꯤ ꯑꯗꯣ ꯃꯁꯤꯒꯨꯝꯕꯁꯦ ꯑꯩꯈꯣꯏꯅ ꯑꯃꯨꯛ ꯎꯔꯀꯥꯟꯗ ꯌꯥꯝꯅ ꯅꯨꯡꯉꯥꯏꯀꯣ ꯑꯗꯣ ꯁꯤꯝꯇꯪ ꯑꯩ expand ꯇꯧꯖꯔꯛꯀꯦ ꯑꯗꯨꯅ ꯑꯩꯈꯣꯏ ꯃꯌꯥꯝꯁꯦ ꯑꯗꯨꯝ ꯑꯩꯈꯣꯏꯅ ꯈꯪꯕ ꯗꯤꯇꯦꯜꯁꯦ ꯁꯦꯌꯔ ꯏꯟꯇꯔꯅꯦꯠꯇ ꯁꯦꯌꯔ ꯇꯧꯕꯤꯔꯒꯗꯤ ꯌꯥꯝꯅ ꯑꯩꯈꯣꯏꯅ ꯑꯗꯨꯝ ꯀꯩꯅꯣ ꯑꯣꯏꯖꯩ ꯑꯗꯒꯤ ꯁꯦꯀꯦꯟꯗ ꯑꯩꯅ ꯁꯦꯌꯔ ꯇꯧꯖꯅꯤꯡꯉꯤꯁꯤ ꯃꯁꯤꯒꯤ ꯄꯤꯛꯆꯔꯁꯤꯅ ꯑꯩꯈꯣꯏꯒꯤ ꯃꯤꯡ ꯑꯣꯏꯅ ꯄꯟꯖꯔꯕꯗ ꯑꯩꯈꯣꯏꯒꯤ CM ꯑꯣꯏꯕꯤꯔꯝꯕ N ꯕꯤꯔꯦꯟ ꯁꯤꯡꯅ ꯁꯦꯌꯔ ꯇꯧꯕꯤꯔꯛꯄꯅꯦ ꯃꯥꯅ ꯏꯄꯥ ꯏꯄꯨ ꯋꯥꯡꯅ ꯊꯝꯕꯤꯔꯤꯕ ꯃꯈꯩ ꯑꯩꯈꯣꯏꯕꯨ ꯃꯤꯅ ꯏꯀꯥꯏ ꯈꯨꯝꯅꯕ ꯍꯦꯟꯀꯠꯀꯅꯤ ꯍꯥꯟꯅꯒꯤ ꯁꯛꯇꯝ amadi semkatlakpa matung iconic Bhagachandrana samu phaba taming the elephant statue in the heart of the city and high the masisina mugmana 2019 the amuk hakala ise hanagi sculpture statue si mantharakpadu amuk akoigi government paibiri na semkat pi bane ba doidi dom historical figures lairedana aduna masi kumbagi paikat piba the ingsan bibagi damakta akoina yamna thagachari ay yamtang photo si chauna ucharake masisina akoina hana saigi yengom kanogase magi kanogase kairaga leiba ko si ki phibam sida leirambane ba adagi this minus semkatla kanda amuk phachana amuk leire ꯑꯗꯣ ꯍꯧꯖꯤꯛ ꯍꯧꯖꯤꯛꯁꯨ ꯑꯗꯨꯝ ꯆꯠꯄ ꯀꯥꯟꯗ ꯑꯩꯈꯣꯏꯅꯁꯨ ꯆꯠꯄꯗ ꯑꯩꯅꯁꯨ ꯆꯠꯄꯗ ꯑꯗꯨꯝ ꯐꯣꯇꯣꯁꯦ ꯑꯗꯨꯝ ꯑꯩ ꯂꯧꯖꯩ ꯑꯩꯗꯤ ꯍꯦꯛ ꯀꯩꯅꯣ ꯇꯧꯕꯗ ꯅꯨꯡꯉꯥꯏꯖꯕ ꯍꯥꯏꯇꯥꯔꯦ ꯑꯗꯒꯤ ꯃꯊꯪꯗ ꯑꯃꯨꯛ ꯃꯁꯤꯒꯤ ꯄꯤꯛꯆꯔꯁꯤꯡꯁꯤꯅ ꯑꯃꯨꯛ ꯁꯂꯥꯏ ꯂꯨꯋꯥꯡ ꯕ꯭ꯂꯣꯛꯅ ꯁꯦꯌꯔ ꯇꯧꯕꯤꯔꯛꯄꯅꯤ ꯑꯗꯨꯗ ꯃꯁꯤꯗꯁꯨ different position ꯑꯗꯒꯤ different angle-ꯗꯒꯤ ꯂꯧꯕꯤꯔꯦꯀꯣ aduga Bhagachandraꯒꯤ photo amasu hapire aduga Bhagachandra ningthausi 1748 tagina 1798 phau panbirambani aduga masigi wari si tauraba matungda magi samu phabagi event sidi yamna inspiring oiba magi courage leiba dagi akoina laigi aduda managa vision ubada adugi si mana 1700 ko 17 gi 1748 1798 ki manung da thoki base saigi sculpture maisnam betombi sina amuk mana sabire dana to maisnam betombi sing si ma 1908 da poga 2002 da laiki de hai aduga amuk akoi gi husiki mamang da muk ubikre akoi gi chief minister N Biren Singh namung 2019 da muk samgat pire so mai taw da na akoi gi generations after generation historical ki keno sembi base sini aina kitang akoida highlight tawzaningisi adagi picture last aina share tawzarisina Ananda Gopal Sanna Khanidina art and artist culture da share tawbirakpa aduga masigi sina ayam tang mayam paminasi masigi wari sidi imana huzik pa padu adu da haikre adubu masidaista aina kitang highlight tawrisang sagi photo se akoina nabadipta sigi word se nabadipta la laga thambagi masigi picture se Bhagachandra gi si sini aina share tawzaningisi adudi ima ai share tawzaba loizare aduga pumna makpusu kurumjari adudi ma khoi gi program si kari makhat chatha ningi akoi loisalasira kari tawsiga halasi loisalasi adubu aina ne nangna ki tharamba ama khaktang ne charamge ahoi public
ꯁꯤꯗ ꯑꯩꯈꯣꯏꯅ ꯉꯁꯤꯁꯤ ꯂꯥꯏꯔꯤꯛꯁꯤ ꯄꯥꯕ ꯐꯪꯖꯔꯤꯁꯦ ꯑꯁꯤ ꯄꯥꯅꯤꯡꯉꯛꯄꯒꯤ ꯏꯊꯤꯜꯁꯦ ꯍꯦꯛ ꯄꯣꯛꯂꯛꯄꯗ ꯂꯥꯏꯔꯤꯛꯇꯤ ꯂꯩꯇꯕ ꯂꯥꯏꯔꯤꯛ ꯂꯩꯇꯕꯁꯤꯗ ꯑꯩꯗꯤ ꯚꯒꯤꯔꯠ 이비람바 바기라시 하나 강나자데 아이기디 고농기 이붕원나바 కుమార్ శర్మ 상락바니 마학세 아두 팜니고 상락바 하세 아두 오이리바 얌나 강바 하이바 아두 라이트 하이바 마 케노 오피샤만다 마 오피샤 오이람바다기 리타이어 tꯧꯔꯀꯥꯟꯗ ꯃꯥ ꯂꯥꯏꯅꯤꯡꯕꯒꯤ ꯂꯝꯗ ꯆꯪꯉꯛꯄꯅꯤ ꯑꯇꯩ ꯑꯇꯩ ꯁꯥꯏꯠꯀꯤ ꯈꯪꯗ꯭ꯔꯕꯁꯨ ꯑꯩꯅ ꯏꯕꯨꯡꯉꯣꯟꯅꯕ ꯀꯨꯃꯥꯔ ꯁꯔꯃꯅ ꯇꯥꯛꯄꯤꯔꯛꯄꯗꯒꯤ ꯑꯩꯈꯣꯏꯒꯤ ꯑꯏꯕ ꯑꯩꯈꯣꯏꯒꯤ ꯏꯆꯤꯟ ꯏꯅꯥꯎ ꯍꯥꯏꯕ ꯇꯥꯔꯦꯀꯣ ꯑꯩꯒ ꯍꯥꯏꯖꯒꯗ꯭ꯔꯥ ꯑꯗꯨꯒꯤ ꯊꯥꯡꯖꯝꯒꯤ ꯑꯩꯒꯥꯗ ꯁꯔꯠꯁꯤꯃꯁꯨ ꯈꯪꯅꯖꯔꯛꯄꯅꯤꯅ ꯑꯩꯅ ꯊꯥꯗꯣꯛꯆꯅꯤꯡꯗ꯭ꯔꯤꯁꯦ ꯏꯍꯥꯟ ꯍꯥꯟꯅ ꯂꯥꯏꯔꯤꯛꯁꯤꯕꯨꯁꯨ ꯄꯤꯕꯤꯔꯛꯄ ꯊꯤꯔꯗꯅ ꯈꯣꯠꯂꯗꯅ ꯄꯨꯔꯥ ꯊꯥꯗꯔꯒ ꯄꯤꯕꯤꯔꯛꯄ ꯑꯩꯈꯣꯏꯒꯤ ꯏꯕꯨꯡꯉꯣ ꯍꯧꯖꯤꯛꯀꯤ ꯀꯩꯅꯣꯁꯦ ꯅꯕꯀꯨꯃꯥꯔ ꯁꯔꯃꯁꯦ ꯑꯩ ꯁꯨꯛꯊꯥ ꯊꯥꯗꯣꯛꯆꯅꯤꯡꯗꯦ ꯚꯩꯒꯆꯟꯗ꯭ꯔꯒꯤ ꯁꯥꯃꯨ ꯐꯥꯕ ꯄꯥꯕ ꯐꯪꯉꯤꯕꯁꯦ ꯏꯕꯨꯡꯉꯣꯁꯤꯒꯤ ꯑꯍꯥꯟꯕ ꯀ꯭ꯔꯤꯄꯥꯅꯤ ꯍꯥꯏꯇꯥꯔꯦ ꯑꯗꯣ ꯑꯅꯤꯁꯨꯕ ꯀ꯭ꯔꯤꯄꯥꯗꯅ ꯑꯗꯨꯅ ꯑꯩꯈꯣꯏꯅ ꯄꯣꯠ ꯑꯃ ꯐꯪꯉꯀꯥꯟꯗ ꯄꯣꯠꯇꯨꯗ ꯑꯣꯟꯁꯤꯜꯂꯒ ꯐꯪꯍꯜꯂꯤꯕ ꯃꯤꯗꯣ ꯑꯗꯨ ꯄꯜꯂꯝꯗꯕꯁꯦ ꯑꯩ ꯅꯨꯡꯉꯥꯏꯇꯕꯒꯤ ꯑꯩ ꯄꯟꯖꯕꯅꯤ ꯏꯕꯨꯡꯉꯣ ꯅꯕꯀꯨꯃꯥꯔ ꯑꯩꯅ ꯄꯟꯖꯔꯤꯁꯦ ꯃꯇꯤꯛ ꯆꯥꯗ꯭ꯔꯒꯁꯨ ꯅꯪ ꯑꯗꯨꯝ ꯂꯧꯕꯤꯌꯨ ꯑꯩꯗꯤ ꯌꯥꯝ ꯍꯔꯥꯎꯖꯩ ꯑꯗꯨꯒ ꯇꯁꯦꯡꯅ ꯂꯥꯏꯔꯤꯛ 65 ꯄꯨꯊꯣꯛꯏꯕ ꯂꯤꯗꯔꯁꯦ ꯁꯤꯕꯨꯁꯨ ꯉꯝꯈꯩ ꯂꯩꯇꯅ ꯊꯥꯒꯠꯆꯔꯤ ꯈꯨꯔꯨꯝꯖꯔꯤ ꯚꯛꯇꯤ ꯀꯠꯆꯔꯤ ꯑꯩꯗꯤ ꯂꯣꯏꯁꯟꯖꯔꯒꯦꯀꯣ ꯑꯗꯨꯃꯥꯏꯅ ꯌꯥꯝ ꯅꯨꯡꯉꯥꯏ ꯏꯃꯥꯅ ꯁꯤ ꯄꯟꯕꯤꯔꯛꯄꯗ ꯐꯣꯇꯣ ꯑꯝꯇꯪ ꯁꯦꯌꯔ ꯇꯧꯖꯔꯛꯀꯦ ꯑꯩꯒ ꯅꯕꯀꯨꯃꯥꯔ ꯑꯩꯈꯣꯏꯅ ꯒꯣꯕꯤꯟꯗꯖꯤ ꯈꯣꯏꯔꯝꯕ ꯆꯠꯄ ꯅꯨꯃꯤꯠꯇ ꯂꯧꯖꯕꯅꯤ ꯃꯗꯨꯒꯤ ꯅꯨꯃꯤꯠꯇꯨꯗ ꯑꯩꯅ ꯑꯩꯒ ꯈꯪꯅꯖꯕꯅꯤ ꯑꯗꯣ ꯁꯨꯃꯥꯏꯅ ꯇꯧꯗꯅ ꯑꯩꯈꯣꯏꯅ ꯄꯨꯜꯂꯒ ꯀꯣꯂꯥꯕꯣꯔꯦꯠ ꯇꯧꯔꯀꯥꯟꯗ ꯑꯩꯈꯣꯏ ꯁꯨꯃꯥꯏꯅꯒ ꯄꯥꯔꯛꯀꯅꯤ ꯀ ꯍꯥꯏꯕꯁꯦ ꯑꯩꯈꯣꯏ ꯊꯥꯖꯗꯦ ꯑꯗꯣ ꯃꯁꯤ ꯂꯣꯏꯅꯃꯛ ꯀ꯭ꯔꯤꯁꯅ ꯒꯣꯕꯤꯟꯗꯒꯤ ꯂꯤꯂꯥꯅꯤꯅ ꯈꯟꯖꯩ ꯑꯗꯨꯅ ꯑꯩꯒ ꯅꯕꯀꯨꯃꯥꯔ ꯑꯃꯗꯤ ꯑꯩꯈꯣꯏ ꯄꯥꯕꯨꯡ ꯊꯥꯡꯖꯝ ꯗꯁꯔꯠ ꯀꯣ ꯁꯤꯗ ꯂꯩꯔꯦ ꯁꯤꯒꯤ ꯃꯄꯥꯟ ꯍꯥꯏꯗꯤ ꯃꯁꯤꯒꯤ ꯊꯕꯛꯁꯤ ꯇꯧꯔꯛꯄꯗ ꯃꯔꯤ ꯁꯨꯃꯥꯏꯅ ꯇꯧꯔꯛꯄꯁꯦ ꯑꯗꯨꯅ ꯑꯩꯈꯣꯏ ꯃꯅꯤꯄꯨꯔꯒꯤ ꯁ꯭ꯄꯤꯔꯤꯆꯨꯋꯦꯂꯤꯇꯤꯁꯤꯒꯤ ꯃꯔꯝꯗ ꯍꯦꯟꯅ ꯈꯪꯅꯅꯕ ꯑꯩꯈꯣꯏ ꯊꯤꯒꯠꯃꯤꯟꯅꯁꯤ ꯄꯥꯃꯤꯟꯅꯁꯤ ꯑꯗꯨꯒ ꯏꯃꯥꯅ ꯑꯩꯈꯣꯏ ꯃꯌꯥꯝꯗ ꯉꯁꯤ ꯄꯥꯕꯤꯕꯒꯤꯗꯃꯛꯇ ꯊꯥꯒꯠꯆꯔꯤ ꯌꯦꯡꯕꯤꯔꯤꯕ ꯄꯨꯝꯅꯃꯛꯅꯁꯨ ꯀꯃꯦꯟ ꯇꯧꯕꯤꯔꯛꯎ ꯃꯁꯤ ꯍꯥꯏꯔꯒ ꯉꯁꯤꯒꯤꯗꯤ ꯂꯣꯏꯁꯤꯟꯖꯔꯒꯦ ꯄꯨꯝꯅꯃꯛꯄꯨ ꯈꯨꯔꯨꯝꯖꯔꯤ ꯏꯃꯥꯕꯨꯁꯨ ꯈꯨꯔꯨꯝꯖꯔꯤ ꯍꯔꯦ ꯀ꯭ꯔꯤꯁꯅ Hare Krishna, Hare Krishna.